ꯑꯩꯈꯣꯏꯒꯤ ꯑꯊꯧꯕ ꯃꯌꯥꯝ ꯑꯃ ꯁꯤꯈꯤꯕ ꯌꯥꯏ, ꯃꯐꯝꯁꯤꯗ ꯐꯥꯔꯁꯤ ꯇꯧꯈꯤꯕ ꯌꯥꯏ, ꯊꯧꯔꯤ ꯌꯥꯜꯂ ꯍꯥꯠꯈꯤ꯫ ꯃꯌꯥꯝ ꯂꯣꯏ ꯂꯩꯔꯝꯒꯅꯤꯀꯣ, ꯂꯣꯏ ꯂꯩꯕꯤ ꯅꯠꯇ꯭ꯔꯣ? ꯃꯌꯥꯝ ꯃꯥꯡ ꯊꯧꯔꯤ ꯌꯥꯜꯂꯤ ꯅꯠꯇ꯭ꯔꯣ? ꯑꯗꯨꯒꯤ ꯀꯩꯅꯣ, ꯋꯥꯔ ꯇꯧꯈꯤꯕ, ꯂꯥꯟ ꯇꯧꯈꯤꯕꯗꯨꯒꯤ ꯑꯗꯨꯒꯤ ꯃꯣꯔꯦꯜ ꯚꯤꯛꯇꯣꯔꯤꯗꯨꯗꯤ ꯉꯁꯤ ꯂꯩꯍꯧꯏ꯫ ꯃꯔꯝ ꯑꯗꯨꯅ ꯉꯁꯤ ꯑꯩ ꯃꯐꯝꯁꯤꯗ ꯂꯦꯞꯄ ꯀꯥꯟꯗ ꯑꯩꯅ ꯊꯧꯅꯥ ꯐꯅ ꯃꯌꯥꯝꯗ ꯍꯥꯏꯔꯤꯁꯤꯅꯦꯕꯀꯣ, ꯑꯩꯈꯣꯏꯒꯤ ꯑꯍꯜ ꯂꯃꯟꯁꯤꯡꯁꯤꯒꯤ ꯃꯔꯩꯕꯥꯛ ꯅꯨꯡꯁꯤꯕ, ꯑꯗꯨꯒ ꯃꯔꯩꯕꯥꯛꯀꯤꯗꯃꯛꯇ ꯀꯠꯄ ꯉꯝꯕꯗꯣ ꯉꯁꯤ ꯀꯥꯏ ꯆꯠꯈ꯭ꯔꯒꯦ ꯁꯤꯅꯤ꯫ ꯄꯥꯉꯜꯅ ꯀꯥꯏ ꯆꯠꯈ꯭ꯔꯦ, ꯃꯩꯇꯩꯅ ꯀꯥꯏ ꯆꯠꯈ꯭ꯔꯦ, ꯅꯥꯒꯥꯅ ꯀꯥꯏ ꯆꯠꯈ꯭ꯔꯒꯦ ꯁꯤꯅꯤꯗ꯫ ꯑꯩꯈꯣꯏ ꯂꯣꯏ ꯃꯥꯡꯃꯤꯟꯅꯔꯒ ꯂꯩ ꯍꯧꯖꯤꯛꯀꯣ꯫ ꯃꯥꯒꯤ ꯃꯥꯒꯤ ꯀꯥꯡꯂꯨꯞꯀꯤ ꯋꯥꯈꯜꯗ ꯑꯗꯨꯝ ꯈꯜꯂꯒ ꯂꯩ꯫ ꯅꯥꯒꯥꯅ ꯅꯥꯒꯥꯒꯤ, ꯃꯩꯇꯩꯅ ꯃꯩꯇꯩꯒꯤ, ꯔꯥꯏꯠ? ꯄꯥꯉꯜꯅ ꯄꯥꯉꯜꯒꯤ, ꯀꯨꯀꯤꯅ ꯀꯨꯀꯤꯒꯤ ꯈꯜꯂꯀꯥꯟꯗ ꯀꯔꯤꯅꯣ ꯇꯧꯗꯣꯏꯁꯤꯕꯣ? ꯍꯧꯖꯤꯛꯁꯦ ꯃꯤꯅꯥꯏ ꯑꯣꯏꯔꯒ ꯂꯩ꯫ ꯑꯩꯈꯣꯏ ꯅꯤꯡꯈꯥ ꯇꯝꯕꯒꯤ ꯅꯨꯡꯉꯥꯏꯕ ꯍꯥꯏꯕꯗꯨ ꯐꯪꯗꯦ ꯀꯣ꯫ ꯑꯗꯨꯅ ꯑꯩꯈꯣꯏ ꯀꯩꯗꯧꯕ? ꯑꯩꯈꯣꯏ ꯅꯤꯡꯇꯝꯕꯒꯤ ꯅꯨꯡꯉꯥꯏꯕ ꯍꯥꯏꯕꯗꯨ ꯐꯪꯅꯅꯕꯒꯤꯗꯃꯛꯇ, ꯅꯤꯡꯇꯝꯕꯒꯤ ꯅꯨꯡꯉꯥꯏꯕꯁꯤ ꯀꯩꯅꯣ ꯍꯥꯏꯔꯒꯗꯤ, ꯑꯩꯈꯣꯏ ꯃꯁꯦꯜꯒꯤ ꯃꯔꯛꯇ ꯗꯤꯁꯌꯨꯅꯤꯇꯤ, ꯃꯥꯟꯅꯗꯕ ꯋꯥꯈꯜꯂꯣꯟ, ꯀꯥꯡꯂꯨꯞꯀꯤ ꯋꯥꯈꯜꯂꯣꯟ, ꯆꯥꯎꯈꯠꯄꯗ ꯑꯩꯈꯣꯏꯕꯨ ꯍꯟꯊꯕꯤꯔꯕ ꯌꯦꯡꯕꯤꯔꯤꯕ ꯃꯌꯥꯝꯁꯦ, ꯃꯁꯤ ꯑꯩꯈꯣꯏ ꯄꯨꯂꯞ ꯄꯨꯟꯁꯤꯜꯂꯒ ꯋꯥꯈꯜ ꯇꯥꯃꯤꯟꯅꯕꯒꯤ ꯂꯥꯟ ꯑꯃ ꯇꯉꯥꯏ ꯐꯗꯦ꯫ ꯑꯩ ꯏꯟꯗꯤꯌꯥꯒꯤ ꯃꯥꯌꯣꯛꯇ ꯂꯥꯟ ꯍꯧꯁꯤ ꯍꯥꯏꯕ ꯅꯠꯇꯦ꯫ ꯑꯩꯈꯣꯏ ꯃꯁꯦꯜ ꯑꯝꯇꯗꯤ ꯋꯥꯈꯜ ꯇꯥꯃꯤꯟꯅꯁꯤ꯫ ꯀꯩꯗꯧꯒꯦ? ꯃꯥꯡꯕ ꯇꯥꯔꯦ꯫ ꯑꯩꯒꯤ ꯍꯧꯔꯛꯏꯕ ꯑꯉꯥꯡ ꯃꯌꯥꯝ ꯃꯥꯡꯕ ꯇꯥꯔꯦ, ꯅꯠꯇ꯭ꯔꯥ? ꯇꯨꯡꯒꯤ ꯌꯨꯝꯕꯤ ꯑꯣꯏꯒꯗꯕ ꯅꯍꯥ ꯃꯌꯥꯝ ꯑꯃ ꯃꯥꯡꯒꯅꯤ꯫ ꯋꯥꯔꯤꯁꯤ ꯑꯝꯇ ꯌꯦꯡꯉꯣꯕꯀꯣ꯫ ꯑꯉꯥꯡ ꯑꯃꯠꯇ ꯃꯔꯩꯄꯥꯛꯀꯤ ꯋꯥꯔꯤ ꯑꯝꯇ ꯇꯥꯅꯤꯡꯗꯦ, ꯅꯠꯇ꯭ꯔꯥ? ꯃꯣꯕꯥꯏꯜ ꯐꯣꯟ ꯑꯃ ꯄꯥꯏꯔꯒ ꯁꯣꯝ ꯅꯥꯀꯟꯗ ꯑꯅꯤ ꯆꯠꯄꯤ ꯌꯦꯡ ꯂꯩ, ꯑꯅꯤ ꯆꯠꯄꯤ ꯍꯥꯏꯕ ꯑꯃ ꯂꯩꯌꯦ꯫ ꯋꯥꯀꯥꯏ ꯉꯥꯛꯇ ꯉꯥꯡꯕ, ꯆꯥꯗꯕ ꯉꯥꯛꯇ ꯉꯥꯡꯕ꯫ ꯑꯗꯨꯅ ꯀꯩꯗꯧꯔꯦ? ꯑꯉꯥꯡ ꯃꯌꯥꯝꯁꯤꯡꯁꯦ ꯀꯥꯔꯟ ꯇꯨꯔꯟ ꯉꯥꯡ ꯂꯩꯔꯦ, ꯅꯠꯇ꯭ꯔꯥ? ꯉꯥꯡ ꯂꯩꯔꯦ꯫ ꯑꯁꯣꯝꯗꯤ ꯃꯃꯥ ꯃꯄꯥꯅ ꯏꯪꯅ ꯆꯤꯛꯅ ꯃꯔꯩꯄꯥꯛ ꯃꯔꯝꯗꯝ ꯅꯨꯡꯁꯤꯕꯒꯤ ꯋꯥꯔꯤ, ꯅꯠꯇ꯭ꯔꯥ? ꯂꯤꯈꯤꯗ꯭ꯔꯦ꯫ ꯀꯩꯔꯣꯏ ꯂꯩꯀꯥꯏꯗ ꯊꯧꯔꯝ ꯄꯥꯡꯊꯣꯛꯈꯤꯗ꯭ꯔꯦ, ꯅꯠꯇ꯭ꯔꯥ? ꯑꯗꯒꯤꯗꯤ ꯑꯩꯈꯣꯏꯅ ꯂꯧꯒꯗꯕ ꯊꯧꯗꯥꯡꯁꯤ ꯀꯩꯅꯣꯁꯤ ꯈꯪꯈꯤꯗ꯭ꯔꯦ꯫ ꯈꯣꯡꯖꯣꯝ ꯄꯔꯕ ꯇꯥꯔꯤꯁꯦ ꯀꯥꯏ ꯇꯥꯏ? ꯔꯦꯗꯤꯑꯣꯗ ꯇꯥꯏ꯫ ꯔꯦꯗꯤꯑꯣꯗ ꯈꯣꯡꯖꯣꯝ ꯄꯔꯕ ꯂꯥꯛꯑꯦ, ꯃꯨꯊꯠꯂꯨ ꯁꯤꯅꯤ ꯇꯧꯔꯤꯁꯦ꯫ ꯑꯩꯈꯣꯏꯁꯦ ꯀꯌꯥꯝ ꯆꯥꯎꯈꯠꯂꯛꯀꯦ ꯌꯦꯡꯉꯨꯀꯣ꯫ ꯃꯇꯝ ꯑꯃꯗ ꯄꯥꯎ ꯂꯥꯛꯏ ꯍꯥꯏ ꯔꯦꯗꯤꯑꯣꯗ, ꯔꯦꯗꯤꯑꯣꯗ ꯃꯨꯊꯠꯂꯨ ꯍꯥꯏꯔꯝꯃꯤꯅꯤꯀꯣ, ꯄꯥꯎ ꯇꯥꯔꯨꯕꯗꯒꯤ ꯃꯨꯊꯠꯂꯨ꯫ ꯍꯧꯖꯤꯛ ꯀꯩꯗꯧꯔꯦ? ꯑꯩꯈꯣꯏꯒꯤ ꯂꯤꯔꯕ ꯄꯨꯋꯥꯔꯤ ꯃꯌꯥꯝꯒꯤ ꯋꯥꯔꯤ ꯃꯌꯥꯝ ꯄꯨꯔꯒ ꯂꯥꯛꯏꯕ ꯈꯣꯡꯖꯣꯝ ꯄꯔꯕ ꯂꯥꯛꯑꯦ ꯍꯥꯏꯅ ꯃꯨꯊꯠꯂꯣ ꯁꯤꯅꯤ꯫ ꯃꯌꯥꯝ ꯈꯪꯕꯤꯌꯨꯀꯣ, ꯁꯤꯕꯗꯣ ꯃꯩꯇꯩ ꯈꯛꯇ ꯅꯠꯇꯦꯀꯣ ꯁꯤꯔꯤꯗꯣ, ꯄꯥꯉꯜꯁꯨ ꯌꯥꯎꯔꯤꯕꯅꯤꯀꯣ ꯃꯌꯥꯝ ꯈꯪꯕꯤꯌꯨꯀꯣ꯫ ꯅꯤꯡꯇꯝ ꯂꯥꯟꯗ ꯑꯩꯈꯣꯏꯒꯤ ꯄꯥꯉꯜꯁꯨ ꯌꯥꯝ ꯌꯥꯎꯏ ꯀꯣ, ꯑꯗꯣ ꯃꯄꯥꯟꯒꯤ ꯑꯇꯩ ꯑꯇꯩ ꯃꯌꯥꯝ ꯑꯃꯁꯨ ꯌꯥꯎꯏ꯫ ꯁꯤꯅꯤ ꯂꯩ꯫ ꯃꯅꯤꯄꯨꯔꯒꯤ ꯋꯥꯡꯃꯗꯒꯤ, ꯕꯪꯒ꯭ꯂꯥꯗꯦꯁꯇꯒꯤ, ꯃ꯭ꯌꯥꯟꯃꯥꯔꯗꯒꯤ ꯑꯃꯁꯨꯡ ꯑꯁꯥꯝꯒꯤ ꯇꯣꯉꯥꯟ ꯇꯣꯉꯥꯟꯕ ꯍꯥꯏꯇꯥꯔꯦ, ꯀꯥꯔꯕꯤ ꯑꯪꯂꯣꯡꯗꯒꯤꯁꯨ ꯌꯥꯎꯔꯤ, ꯑꯗꯨꯒ then ꯗꯤꯃꯥꯄꯨꯔꯗꯒꯤꯁꯨ ꯌꯥꯎꯕꯤꯔꯤ, ꯗꯤꯃꯥꯄꯨꯔꯅ ꯅꯥꯒꯥꯂꯦꯟꯅꯤ, ꯌꯥꯎꯕꯤꯔꯤ, ꯑꯗꯒꯤꯗꯤ ꯀꯁꯥꯔꯣꯝꯗꯒꯤꯁꯨ ꯌꯥꯎꯔꯤ꯫ ꯁꯨꯃꯥꯏꯅ ꯇꯧꯗꯅ ꯃꯌꯥꯝ ꯄꯨꯝꯅꯃꯛꯁꯤ ꯁꯤꯗ ꯑꯩꯈꯣꯏ ꯁ꯭ꯋꯥꯏꯒꯤ ꯄꯨꯝꯅꯃꯛꯁꯤꯡꯁꯤꯕꯨ ꯑꯍꯥꯟꯕꯗ ꯑꯩꯅ ꯏꯀꯥꯏ ꯈꯨꯝꯅꯕ ꯎꯠꯆꯔꯤ꯫ ꯑꯗꯨꯒ ꯑꯩꯒꯤ ꯃꯥꯡꯗ ꯂꯦꯡꯁꯤꯟꯕꯤꯔꯤꯕ ꯄꯂꯦꯝ ꯁꯛꯂꯕꯤꯁꯤꯡ, ꯄꯟꯊꯧ ꯁꯛꯂꯕꯁꯤꯡ, ꯃꯔꯨꯞ ꯃꯄꯥꯡ ꯏꯆꯜ ꯏꯆꯦ, ꯃꯍꯩꯔꯣꯏ ꯈ꯭ꯋꯥꯏ 10ꯕꯨ ꯑꯩꯅ ꯃꯐꯝꯁꯤꯗ ꯂꯦꯞꯆꯔꯒ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯒꯤ ꯅꯨꯃꯤꯠꯁꯤ ꯀꯔꯤꯒꯤꯗꯃꯛꯇ ꯊꯧꯔꯝ ꯄꯥꯡꯊꯣꯛꯂꯤꯕꯅꯣ ꯍꯥꯏꯕꯗꯨꯗꯤ ꯍꯥꯟꯅ ꯖꯁꯇꯤꯁ ꯀꯃꯤꯇꯤꯒꯤ ꯑꯩꯈꯣꯏꯒꯤ ꯀꯩꯅꯣꯅꯁꯨ, ꯏꯕꯦꯝꯃ ꯑꯃꯅꯁꯨ ꯃꯥꯒꯤ ꯀꯤꯅꯣꯠ ꯑꯦꯗ꯭ꯔꯦꯁꯇ ꯊꯅꯝꯃꯦ꯫ ꯑꯗꯣ ꯑꯩꯅ ꯌꯥꯝ ꯁꯥꯡꯅ ꯋꯥꯔꯤꯁꯤ ꯂꯤꯔꯨꯗ꯭ꯔꯒꯁꯨ ꯑꯩ ꯈꯤꯇꯪ ꯇꯦꯟꯖꯒꯦꯕꯀꯣ꯫ ꯃꯅꯤꯄꯨꯔꯗ ꯃꯌꯥꯝꯅ ꯍꯥꯏꯔꯤꯁꯤ ꯑꯦꯡꯒ꯭ꯂꯣ ꯃꯅꯤꯄꯨꯔꯤ ꯋꯥꯔ, ꯑꯦꯡꯒ꯭ꯂꯣ ꯃꯅꯤꯄꯨꯔꯤ ꯋꯥꯔ ꯍꯥꯏꯁꯤ ꯈꯣꯡꯖꯣꯝ ꯂꯥꯟ ꯈꯛꯅ ꯑꯗꯨꯝ ꯂꯣꯏꯔꯕꯣꯏ ꯅꯤꯡꯉꯦꯕ꯫ ꯅꯠꯇꯦ꯫ ꯑꯦꯡꯒ꯭ꯂꯣ ꯃꯅꯤꯄꯨꯔꯤ ꯋꯥꯔꯁꯤ ꯑꯩꯈꯣꯏꯅ ꯑꯅꯤ ꯊꯣꯛꯅ, ꯄꯥꯔꯠ ꯑꯅꯤ ꯊꯣꯛꯏ꯫ ꯄꯥꯔꯠ ꯑꯅꯤ ꯊꯣꯛꯄꯁꯦ ꯑꯩꯈꯣꯏꯅ ꯂꯧꯗ ꯌꯥꯗꯦ, ꯁꯔꯨꯛ ꯑꯅꯤ ꯊꯣꯛꯏ꯫ ꯑꯍꯥꯟꯕ ꯑꯦꯡꯒ꯭ꯂꯣ ꯃꯅꯤꯄꯨꯔꯤ ꯋꯥꯔ ꯍꯧꯕꯁꯦ ꯉꯁꯤꯒꯤ ꯅꯨꯃꯤꯠ ꯃꯥꯔꯆꯀꯤ ꯇꯥꯡ 24, ꯀꯪꯂꯥꯗ ꯕ꯭ꯔꯤꯇꯤꯁꯅ ꯂꯥꯟꯗꯥꯕ ꯅꯨꯃꯤꯠꯁꯦ, ꯃꯁꯤꯗ ꯃꯅꯤꯄꯨꯔꯁꯦ ꯂꯥꯟ ꯇꯥꯔꯦ, ꯕ꯭ꯔꯤꯇꯤꯁꯅ ꯂꯥꯟ ꯇꯥꯔꯦ ꯍꯥꯏꯕꯁꯦ ꯃꯁꯤ ꯑꯩꯈꯣꯏꯅ ꯂꯧꯏ꯫ ꯑꯩꯅ ꯂꯧꯕ ꯅꯠꯇꯦ, ꯃꯁꯤꯒꯤꯁꯦ ꯍꯤꯁꯇꯣꯔꯤꯌꯥꯟ ꯃꯌꯥꯝꯅ ꯂꯧꯏ, then ꯑꯈꯪ ꯑꯍꯩ ꯃꯌꯥꯝꯅ ꯂꯧꯏ꯫ ꯑꯗꯨꯅ ꯂꯥꯟꯁꯦ ꯁꯤꯗꯒꯤ ꯍꯧꯏ꯫ ꯑꯍꯥꯟꯕ ꯂꯥꯟꯐꯝꯁꯤꯗ ꯑꯍꯤꯡ ꯅꯣꯡꯌꯥꯏꯗ ꯂꯥꯟꯗꯥꯕꯅꯤ, ꯅꯨꯃꯤꯗꯥꯡꯗ ꯂꯥꯟꯗꯥꯕꯅꯤ꯫ ꯂꯥꯟꯗꯥꯕ ꯀꯥꯟꯗ ꯀꯣꯅꯨꯡ ꯃꯅꯨꯡ ꯈꯛꯇ ꯅꯠꯇꯅ ꯀꯣꯅꯨꯡꯒꯤ ꯋꯥꯡꯃꯗ ꯑꯁꯣꯝ ꯅꯥꯀꯟꯗ ꯍꯥꯏꯇꯥꯔꯦꯀꯣ, ꯅꯣꯡꯄꯣꯛ ꯊꯣꯡ ꯂꯥꯜꯂꯒ ꯍꯧꯖꯤꯛꯅ ꯃꯌꯥꯝꯅ ꯍꯥꯏꯅꯔꯤꯕ ꯅ꯭ꯌꯨ ꯆꯦꯛꯀꯣꯟꯒ ꯂꯩꯔꯤꯕ ꯑꯁ꯭ꯋꯥꯏꯁꯦ, ꯑꯁ꯭ꯋꯥꯏꯁꯤ ꯃꯇꯝꯗꯗꯤ ꯀꯣꯅꯨꯡꯒꯤ ꯁꯔꯨꯛ ꯑꯃ ꯑꯣꯏꯔꯝꯃꯤ꯫ ꯑꯁ꯭ꯋꯥꯏꯗ ꯇꯥꯔꯝꯕ ꯃꯤ ꯃꯌꯥꯝ ꯑꯃꯁꯨ ꯍꯥꯠꯂꯤ, ꯌꯨꯝ ꯃꯌꯥꯝ ꯑꯃꯁꯨ ꯃꯩ ꯊꯥꯏ ꯕ꯭ꯔꯤꯇꯤꯁꯅꯀꯣ꯫ ꯑꯗꯨꯗ ꯆꯥꯎꯔꯥꯛꯅ ꯉꯁꯥꯏ ꯁꯤꯗꯩꯗ ꯈꯦꯠꯅꯧꯕ ꯃꯇꯝꯗꯗꯤ ꯃꯤꯑꯣꯏ 32 ꯈꯛ ꯑꯥꯏꯗꯦꯟꯇꯤꯐꯥꯏ ꯇꯧꯏ, 32 ꯁꯤꯌꯦꯅ ꯍꯥꯏ꯫ ꯑꯩ ꯃꯗꯨ ꯍꯦꯜꯂꯝꯒꯗꯕ ꯃꯥꯜꯂꯤ꯫ ꯂꯥꯟꯗꯨꯗ, ꯅꯨꯃꯤꯗꯥꯡꯒꯤ ꯂꯥꯟ, ꯅꯣꯡꯉꯥꯜꯂꯛꯄ ꯐꯥꯎꯕꯗ ꯁꯣꯛꯅꯕ ꯂꯥꯟꯗꯨꯗ ꯃꯤ ꯑꯗꯨꯝ ꯁꯤ, then ꯃꯩ ꯊꯥꯔꯒ ꯍꯥꯠꯄꯁꯨ ꯌꯥꯎꯏ꯫ ꯁꯤꯕꯗꯨꯗꯅꯦ, ꯃꯌꯥꯝ ꯈꯪꯕꯤꯌꯨꯀꯣ, ꯁꯤꯕꯗꯣ ꯃꯩꯇꯩ ꯈꯛꯇ ꯅꯠꯇꯦꯀꯣ ꯁꯤꯔꯤꯗꯣ, ꯄꯥꯉꯜꯁꯨ ꯌꯥꯎꯔꯤꯕꯅꯤꯀꯣ ꯃꯌꯥꯝ ꯈꯪꯕꯤꯌꯨꯀꯣ꯫ ꯅꯤꯡꯇꯝ ꯂꯥꯟꯗ ꯑꯩꯈꯣꯏꯒꯤ ꯄꯥꯉꯜꯁꯤꯡ, ꯑꯩꯈꯣꯏꯒꯤ ꯄꯥꯉꯜꯁꯨ ꯌꯥꯝ ꯌꯥꯎꯏꯀꯣ, ꯑꯗꯣ ꯃꯄꯥꯟꯒꯤ ꯑꯇꯩ ꯑꯇꯩ ꯃꯌꯥꯝ ꯑꯃꯁꯨ ꯌꯥꯎꯏ꯫ ꯁꯤꯅꯤ ꯂꯩꯔꯤꯁꯦ꯫ ꯑꯗꯨꯅ ꯉꯁꯥꯏꯒꯤ ꯀꯔꯤꯝꯇ ꯊꯧꯔꯥꯡ ꯇꯧꯗꯕ, ꯀꯔꯤꯃꯠꯇ ꯍꯣꯠꯅꯗꯕ, ꯑꯩꯈꯣꯏꯅ ꯂꯥꯟꯁꯦ ꯕ꯭ꯔꯤꯇꯤꯁꯅ ꯂꯥꯟꯗꯥꯔꯛꯀꯅꯤ ꯍꯥꯏꯕꯁꯨ ꯑꯩꯈꯣꯏꯅ ꯈꯪꯗꯕ꯫ ꯑꯗꯨꯅ ꯏꯆꯝ ꯆꯝꯅ ꯖꯒꯣꯏ ꯌꯦꯡꯒꯅꯤ, ꯖꯒꯣꯏ ꯔꯥꯁ ꯌꯦꯡꯒꯅꯤꯅ ꯍꯥꯏꯔꯦ꯫ ꯑꯥꯗꯒꯤ ꯑꯁꯥꯝꯗꯒꯤ ꯄꯣꯂꯤꯇꯤꯀꯦꯜ ꯑꯦꯖꯦꯟ ꯍꯣꯏ, ꯑꯗꯒꯤꯗꯤ then ꯑꯇꯩ ꯃꯌꯥꯝ ꯑꯃ, ꯑꯆꯧ ꯑꯁꯥꯡ ꯃꯌꯥꯝ ꯑꯃ ꯂꯥꯛꯏ, ꯖꯒꯣꯏ ꯑꯝꯇ ꯌꯦꯡꯒꯦꯅ ꯍꯥꯏꯔꯦ꯫ ꯑꯗ ꯐꯔꯦ ꯐꯔꯦ, ꯃꯣꯏ ꯖꯒꯣꯏ ꯌꯦꯡꯒꯦꯗꯤ ꯌꯦꯡꯖꯁꯅꯨ ꯑꯣꯏꯅ ꯅꯤꯡꯊꯧꯅ ꯇꯧꯔꯒ ꯔꯥꯁ ꯂꯤꯂꯥꯁꯤ ꯎꯠꯄꯅꯤ ꯃꯅꯨꯡꯗ꯫ ꯑꯗꯣ ꯃꯩꯇꯩꯒꯤꯗꯤ ꯍꯔꯥꯎ ꯀꯨꯝꯍꯩ ꯑꯁꯤ ꯑꯗꯨꯝ ꯃꯌꯥꯝ ꯈꯪꯕꯤꯔꯝꯒꯅꯤ, ꯑꯗꯨꯝ ꯊꯋꯥꯏ ꯌꯥꯝ ꯌꯥꯎꯋꯤꯗꯅ, ꯌꯥꯝ ꯌꯦꯡꯈ꯭ꯔꯖꯥꯠꯅꯤ ꯃꯇꯝꯗꯨꯗ꯫ ꯌꯦꯡꯉꯤꯉꯩꯗꯨꯗ ꯇꯤꯀꯦꯟꯗ꯭ꯔꯖꯤꯠ ꯐꯥꯅꯕꯅꯦꯅ ꯅꯣꯡꯃꯩ ꯀꯥꯞꯁꯜꯂꯦ, ꯂꯥꯟ ꯇꯥꯁꯜꯂꯦ, ꯑꯗꯨꯒ ꯃꯤꯆꯝ ꯃꯌꯥꯝ ꯑꯃ ꯍꯥꯠꯂꯦ, ꯃꯤꯆꯝ ꯃꯌꯥꯝ ꯑꯃ ꯍꯥꯠꯂꯦ꯫ ꯑꯗꯨꯒ then ꯂꯥꯏꯅꯁꯨ ꯑꯗꯨꯝ ꯁꯤ, ꯌꯥꯝ ꯁꯤꯀꯣ꯫ ꯑꯗꯨꯒꯤꯅꯦꯕ ꯑꯩꯈꯣꯏꯅ ꯂꯃꯟ ꯁꯤꯡꯕ ꯑꯣꯏꯅ ꯈꯨꯗꯛꯇꯨꯗ ꯑꯩꯈꯣꯏ ꯀꯩꯗꯧꯒꯦꯕꯨ ꯂꯥꯟ, ꯃꯥꯅ ꯂꯥꯟꯗꯥꯔꯛꯏꯕꯗꯣ ꯑꯩꯈꯣꯏ ꯆꯦꯟꯗꯦꯕꯀꯣ꯫ ꯂꯥꯟꯗꯣ ꯑꯩꯈꯣꯏꯁꯨ ꯊꯦꯡꯅꯩ꯫ ꯊꯦꯡꯅꯕꯗꯨꯗ ꯕ꯭ꯔꯤꯇꯤꯁ ꯑꯣꯐꯤꯁꯥꯔ ꯃꯌꯥꯝꯗꯣ ꯐꯥꯕ ꯉꯝꯃꯛꯏꯅꯦꯕ꯫ ꯑꯗꯨꯅ ꯑꯩꯈꯣꯏꯒꯤ ꯊꯧꯅꯥ, ꯑꯩꯈꯣꯏꯒꯤ ꯄꯥꯡꯒꯜꯁꯦ ꯃꯗꯨꯗ ꯕ꯭ꯔꯤꯇꯤꯁꯅ ꯈꯪꯉꯝꯒꯅꯦꯅ ꯈꯜꯂꯤ꯫ ꯃꯔꯝꯗꯤ ꯑꯩ ꯀꯩꯅꯣ ꯍꯥꯏꯖꯒꯦ, ꯉꯁꯥꯏꯒꯤ ꯑꯩꯈꯣꯏꯒꯤ ꯅꯝꯕꯣꯜ ꯀꯥꯃꯣꯡ ꯑꯁꯣꯝ ꯅꯥꯀꯟꯗꯒꯤ ꯑꯩꯈꯣꯏꯒꯤ ꯀꯩꯅꯣꯁꯦ, ꯑꯩꯈꯣꯏꯒꯤ ꯐꯤꯉꯥꯡ, ꯄꯥꯈꯪ ꯀꯔꯤ ꯐꯤꯉꯥꯡ? ꯍꯥ? ꯄꯨꯈ꯭ꯔꯝꯕ ꯐꯤꯉꯥꯡ꯫ ꯃꯌꯥꯝꯅ ꯀꯖꯥꯎ ꯀꯖꯥꯎ ꯍꯥꯏꯔꯤꯁꯦ, ꯇꯥ ꯄꯥꯏꯔꯒ ꯑꯍꯤꯡ ꯅꯣꯡꯌꯥꯏꯁꯤꯗ ꯃꯈꯣꯡꯅ ꯆꯦꯜꯂꯛꯏꯅꯤ꯫ ꯀꯔꯤꯒꯤꯅꯣ ꯍꯥꯏꯀꯥꯟꯗ ꯑꯩꯒꯤ ꯀꯣꯅꯨꯡ ꯕ꯭ꯔꯤꯇꯤꯁꯅ ꯂꯥꯟꯗꯥꯔꯦ, ꯂꯥꯟ ꯊꯦꯡꯅꯔꯨꯅꯦꯅ ꯂꯥꯛꯏꯅꯤ ꯀꯣ꯫ ꯍꯧꯖꯤꯛꯀꯤ ꯃꯇꯝꯗꯗꯤ ꯀꯩꯗꯧꯔꯦ? ꯂꯩꯄꯥꯛꯀꯤ ꯑꯋꯥꯕ ꯀꯜꯂꯁꯤ, ꯃꯤꯌꯥꯝ ꯋꯥꯔꯦ ꯍꯥꯏ ꯀꯥꯟꯗ ꯃꯌꯥꯝ ꯂꯣꯏ ꯆꯦꯜꯂꯤꯗꯅ, ꯂꯣꯏ ꯆꯦꯟꯅꯈꯤꯗꯅ, ꯂꯩꯍꯧꯗꯦꯗꯅ꯫ ꯑꯗꯣ ꯃꯇꯝꯗꯨꯗꯤ ꯀꯩꯗꯧꯔꯦ? ꯂꯣꯏꯖꯤꯡ ꯂꯣꯌꯥꯗ ꯂꯩꯕ ꯃꯌꯥꯝꯁꯦ ꯐꯨꯒꯠꯅꯔꯛꯏ, ꯑꯩꯒꯤ ꯀꯣꯅꯨꯡ ꯃꯨꯟꯈꯤꯗꯧꯔꯦ, ꯕ꯭ꯔꯤꯇꯤꯁꯅ ꯂꯥꯟꯗꯥꯔꯦ ꯍꯥꯏꯅ ꯊꯣꯝꯖꯤꯟꯅꯔꯛꯏ꯫ ꯑꯗꯨꯒꯤ ꯊꯧꯅꯥ, ꯑꯗꯨꯒꯤ ꯋꯥꯈꯜꯂꯣꯟ ꯑꯗꯨꯅꯦꯕꯀꯣ꯫ ꯂꯥꯟꯁꯦ, ꯑꯍꯥꯟꯕ ꯂꯥꯟ ꯑꯗꯨꯅꯤ꯫ ꯂꯥꯟꯁꯦ ꯃꯩꯇꯩꯅ ꯃꯥꯏ ꯄꯥꯛꯏ, ꯃꯩꯇꯩꯅ ꯉꯝꯃꯤ꯫ ꯃꯩꯇꯩꯅ ꯉꯝꯃ ꯃꯇꯨꯡꯗ ꯉꯁꯥꯏꯒꯤ ꯑꯣꯐꯤꯁꯥꯔ ꯃꯉꯥꯗꯣ ꯁꯤꯕꯒꯤ ꯆꯩꯔꯥꯛ ꯄꯤ꯫ ꯁꯤꯕꯒꯤ ꯆꯩꯔꯥꯛ ꯄꯤꯕꯁꯤ ꯍꯦꯛꯇ ꯍꯥꯠꯄ ꯅꯠꯇꯦꯀꯣ, ꯃꯌꯥꯝꯅ ꯀꯩꯗꯧꯕꯗꯨ ꯂꯥꯜꯂꯤ꯫ ꯀꯃꯥꯏꯅ ꯍꯥꯠꯀꯦ ꯍꯥꯏꯔ ꯀꯥꯟꯗ, ꯐꯖꯅ ꯋꯥꯌꯦꯜ ꯆꯠꯊꯔꯀꯥꯟꯗ ꯋꯥꯌꯦꯜꯗꯨꯒꯤ ꯃꯇꯨꯡ ꯏꯟꯅ ꯍꯥꯠꯄꯅꯤ ꯍꯥꯏꯕꯁꯦ ꯌꯥꯝ ꯅꯥꯈꯩ ꯁꯦꯡꯕ ꯄꯣꯠ ꯂꯩ꯫ ꯁꯤ ꯂꯩꯔꯦ꯫ ꯑꯗꯒꯤꯗꯤ ꯃꯤꯆꯝ ꯃꯌꯥꯝ ꯍꯥꯠꯈꯤꯕ ꯑꯃ ꯇꯧꯈꯤꯕꯒꯤ ꯊꯃꯣꯏꯗ ꯅꯨꯡꯉꯥꯏꯇꯕ ꯄꯣꯠ ꯑꯃ ꯂꯩꯔꯦ꯫ ꯑꯗꯒꯤꯗꯤ ꯑꯁꯣꯝ ꯅꯥꯀꯟꯗꯁꯨ ꯀꯩꯗꯧꯔꯦ? ꯉꯁꯥꯏꯒꯤ ꯄ꯭ꯔꯤꯊꯤꯕꯤꯗ ꯅꯨꯃꯤꯠ ꯇꯥꯗꯦ ꯍꯥꯏꯔꯤꯕ ꯕ꯭ꯔꯤꯇꯤꯁꯁꯦ, ꯃꯣꯏꯒꯤ ꯈ꯭ꯋꯥꯏꯗꯒꯤ ꯆꯥꯎꯕ ꯂꯥꯟꯐꯝ ꯑꯃꯠꯇꯗ ꯍꯥꯏꯒꯦꯀꯣ, ꯕ꯭ꯔꯤꯇꯤꯁꯅ ꯁꯣꯛꯅꯈꯤꯕ ꯂꯥꯟꯐꯝ ꯑꯃꯠꯇꯗ ꯄꯣꯂꯤꯇꯤꯀꯦꯜ ꯑꯦꯖꯦꯟ ꯁꯤꯗꯦ, ꯀꯅꯥꯝꯇꯗ ꯁꯤꯗꯦ ꯀꯣ, ꯂꯥꯟꯃꯤꯒꯤ ꯖꯦꯅꯔꯦꯜ ꯁꯤꯗꯦ꯫ ꯇꯥꯠ ꯄꯥꯠ ꯇꯧꯔꯒ ꯂꯥꯟ ꯊꯦꯡꯅꯔꯒ ꯊꯦꯝꯃꯒ ꯅꯧꯔꯒ ꯀꯦꯜꯂꯒ ꯇꯧꯕ ꯉꯥꯛꯇꯅꯤ꯫ ꯃꯅꯤꯄꯨꯔꯗ ꯁꯤꯔꯤꯅꯤꯀꯣ ꯃꯁꯤꯒꯤꯁꯦ꯫ ꯑꯗꯨꯅ ꯄ꯭ꯔꯤꯊꯤꯕꯤꯗ ꯊꯣꯛꯇꯕꯁꯦ ꯑꯩꯈꯣꯏ ꯁꯤꯗ ꯊꯣꯛꯑꯦ, ꯑꯩꯈꯣꯏ ꯁꯤꯗ ꯊꯣꯛꯏ꯫ ꯃꯗꯨꯒꯤꯅꯤ ꯉꯁꯤ ꯑꯩꯈꯣꯏ ꯁꯤꯗ ꯃꯅꯤꯄꯨꯔꯒꯤ ꯑꯦꯡꯒ꯭ꯂꯣ ꯃꯅꯤꯄꯨꯔꯤ ꯋꯥꯔꯁꯦ ꯃꯥꯂꯦꯝꯒꯤ ꯃꯤꯄꯨꯝ ꯈꯨꯗꯤꯡꯃꯛꯅ ꯌꯥꯝꯅ ꯂꯨꯅ ꯂꯧꯅꯕ, ꯃꯇꯝꯗꯨꯗ ꯌꯥꯝ ꯀꯟꯅ ꯌꯦꯡꯅꯕ ꯄꯣꯠ ꯑꯃꯅꯦꯕꯀꯣ꯫ ꯂꯥꯟꯁꯤ ꯁꯤ ꯇꯧꯔꯦ꯫ ꯑꯗꯒꯤꯗꯤ ꯑꯅꯤꯁꯨꯕ ꯁꯔꯨꯛꯀꯤ, ꯑꯅꯤꯁꯨꯕ ꯁꯔꯨꯛꯁꯤ ꯈꯤꯇꯪ ꯈꯦꯠꯅꯕ ꯈꯔ ꯂꯩ ꯑꯩꯈꯣꯏꯅ ꯎꯔꯛꯄꯒ, then ꯃꯌꯥꯝꯅ ꯆꯠꯅꯔꯤꯕꯒ꯫ ꯑꯗꯣ ꯃꯌꯥꯝꯅ ꯆꯠꯅꯔꯤꯕꯁꯨ ꯑꯗꯨꯝ ꯆꯠꯅꯖꯁꯅꯨ, ꯑꯩꯈꯣꯏꯅ ꯃꯗꯨꯗ ꯀꯩꯁꯨ ꯍꯥꯏꯕ ꯌꯥꯗꯦ꯫ ꯑꯗꯨꯅ ꯈꯣꯡꯖꯣꯝꯒꯤ ꯂꯥꯟꯁꯦ ꯑꯩꯈꯣꯏꯒꯤ ꯀꯩꯅꯣꯒꯤ ꯑꯦꯄ꯭ꯔꯤꯜꯒꯤ ꯇꯥꯡ 25ꯁꯤꯗ ꯃꯅꯤꯄꯨꯔꯗ ꯈꯣꯡꯖꯣꯝꯂꯣꯝꯗ ꯂꯥꯟ ꯇꯥꯔꯛꯏ꯫ ꯃꯥꯏꯀꯩ ꯑꯍꯨꯝꯗꯒꯤ ꯂꯥꯟꯗꯥꯔꯛꯄꯅꯤ꯫ ꯂꯥꯟꯁꯦ ꯁꯣꯝ ꯅꯥꯀꯟꯗ ꯍꯥꯟꯅ ꯐꯪꯉꯤ, ꯂꯥꯟꯒꯤ ꯏꯋꯥꯏ ꯏꯂꯤꯟꯁꯦ꯫ ꯑꯗꯨꯒ ꯂꯥꯟꯁꯦ ꯈꯣꯡꯖꯣꯝ ꯂꯥꯟ ꯈꯛꯇ ꯅꯠꯇꯦ, ꯃꯥꯎꯗꯁꯨ ꯂꯥꯟ ꯊꯦꯡꯅꯩ, ꯇꯥꯗꯨꯕꯤꯗꯁꯨ ꯂꯥꯟ ꯊꯦꯡꯅꯩ꯫ ꯃꯩꯇꯩꯒꯤ ꯂꯥꯟꯃꯤꯁꯤꯡꯁꯦꯀꯣ, ꯃꯥꯎꯗꯁꯨ ꯊꯦꯡꯅꯩ, ꯇꯥꯗꯨꯕꯤꯗꯁꯨ ꯊꯦꯡꯅꯩ꯫ Then ꯈꯣꯡꯖꯣꯝꯗ ꯃꯥꯏꯊꯤꯔꯒꯁꯨ ꯑꯊꯣꯛꯄꯝꯗꯁꯨ ꯊꯦꯡꯅꯩ꯫ Then ꯑꯗꯒꯤ ꯊꯧꯕꯥꯜꯗꯁꯨ ꯂꯥꯟ ꯊꯦꯡꯅꯩ꯫ ꯂꯥꯟꯁꯤ ꯌꯥꯝ ꯊꯦꯡꯅꯩꯀꯣ꯫ ꯁꯨꯃꯥꯏꯅ ꯇꯧꯅ ꯂꯥꯟꯁꯤ ꯃꯣꯏꯅ ꯃꯥꯏꯀꯩ ꯑꯍꯨꯝꯗꯒꯤ ꯂꯥꯛꯄꯅꯦꯅ ꯉꯁꯥꯏ ꯍꯥꯏꯕꯤꯔꯝꯃꯤꯗꯨꯅꯤ꯫ ꯃꯥꯏꯀꯩ ꯑꯍꯨꯝꯗꯒꯤ ꯂꯥꯟꯃꯤ ꯃꯌꯥꯝ ꯑꯃ ꯆꯪꯁꯤꯜꯂꯛꯄꯅꯤ, ꯑꯗꯨꯒ ꯊꯦꯡꯅꯕꯅꯤ꯫ ꯁꯤ ꯊꯦꯡꯅꯩ꯫ ꯊꯦꯡꯅ ꯀꯥꯟꯁꯤꯗ ꯂꯥꯟꯁꯦ ꯑꯌꯨꯛꯇꯒꯤ ꯍꯧꯏ, ꯑꯗꯨꯒ ꯄꯨꯡ 12 ꯆꯨꯞꯅ ꯁꯣꯛꯅꯩ, 12 ꯑꯋꯥꯔ ꯁꯣꯛꯅꯩ꯫ ꯃꯁꯤ ꯑꯩꯅ ꯍꯥꯏꯕ ꯅꯠꯇꯦ, ꯕ꯭ꯔꯤꯇꯤꯁꯀꯤ ꯔꯦꯀꯣꯔꯠꯅ ꯍꯥꯏꯕꯅꯤꯀꯣ꯫ ꯄꯨꯡ 12 ꯁꯣꯛꯅꯩ꯫ ꯁꯣꯛꯅꯀꯥꯟꯗ ꯉꯁꯥꯏꯒꯤ ꯕ꯭ꯔꯤꯇꯤꯁꯀꯤ ꯔꯦꯀꯣꯔꯠꯇ ꯃꯤ ꯈ꯭ꯋꯥꯏꯗꯒꯤ ꯌꯥꯝꯅ ꯁꯤꯕ ꯂꯥꯟꯁꯦ ꯈꯣꯡꯖꯣꯝ ꯂꯥꯟꯅ ꯑꯣꯏ꯫ ꯈꯣꯡꯖꯣꯝ ꯂꯥꯟꯅ ꯑꯣꯏ꯫ ꯃꯇꯝꯗꯨꯗ ꯃꯩꯇꯩꯒꯤ ꯂꯥꯟꯃꯤꯁꯦ 250 ꯍꯦꯟꯅ ꯁꯤꯌꯦꯅ ꯔꯦꯀꯣꯔꯠ ꯇꯧꯋꯤ꯫ ꯌꯥꯝ ꯁꯤꯕꯅꯤꯀꯣ, 250 ꯍꯦꯟꯅ ꯁꯤ꯫ ꯂꯥꯟꯐꯝ ꯑꯃꯗ ꯄꯨꯡ 12ꯗ ꯁꯤꯔꯤꯅꯤꯀꯣ꯫ ꯑꯗꯒꯤ ꯁꯤꯒꯤ ꯂꯥꯟꯁꯦ ꯂꯨꯆꯤꯡꯉꯛꯄꯁꯦ ꯉꯁꯥꯏꯒꯤ ꯀꯦꯞꯇꯦꯟ ꯑꯣꯏꯕ ꯃꯇꯝꯗꯨꯗꯤ ꯒ꯭ꯔꯥꯟ ꯑꯃꯅ ꯂꯨꯆꯤꯡꯉꯦꯕꯀꯣ꯫ ꯃꯥꯅ ꯀꯌꯥꯝ ꯎꯁꯤꯠꯇꯒꯦꯗ, ꯃꯃꯥꯁꯤꯗ, ꯃꯥꯏ ꯃꯃꯥꯁꯤꯗ ꯑꯥꯗ ꯍꯥꯏꯔꯝꯃꯤ꯫ ꯃꯥꯅ ꯈꯣꯡꯖꯣꯝ ꯂꯥꯟ ꯆꯠꯂꯝꯗꯥꯏꯁꯤꯗ, "ꯏꯃꯥ, ꯆꯦ ꯑꯃ ꯏꯔꯝꯕ ꯋꯥꯅꯤ", ꯃꯥꯅ ꯂꯦꯇꯔ ꯑꯃ ꯏꯔꯝꯃꯦ, "ꯍꯌꯦꯡꯗꯤ ꯉꯥꯅꯨ ꯃꯆꯥ ꯈꯔ ꯀꯥꯞꯄꯨꯒꯦ"꯫ ꯑꯩꯈꯣꯏꯁꯤ ꯃꯥꯅ ꯌꯥꯝ ꯎꯁꯤꯠꯇꯕꯗꯨꯅꯤꯗ, "ꯉꯥꯅꯨ ꯃꯆꯥ ꯈꯔ ꯀꯥꯞꯄꯨꯒꯦ, ꯀꯩꯝ ꯇꯧ ꯉꯝꯃꯣꯏ" ꯈꯜꯂꯨꯕ꯫ ꯑꯗꯨꯒ then ꯂꯥꯟ ꯇꯧꯔꯛꯄ, ꯈꯨꯠ ꯊꯣꯛꯅꯔꯛꯄ ꯃꯇꯝꯗꯗꯤ ꯀꯩꯗꯧꯔꯦ? ꯉꯁꯥꯏꯒꯤ ꯉꯥꯅꯨ ꯃꯆꯥ ꯀꯥꯞꯄꯨꯒꯦ ꯍꯥꯏꯕꯗꯣ ꯅꯣꯡꯃꯩꯅ ꯄꯥꯜꯂꯒ ꯁꯣꯛꯑꯦꯕ꯫ ꯅꯣꯡꯃꯩꯅ ꯄꯥꯜꯂꯒ ꯁꯣꯛꯏ, ꯃꯔꯥꯏꯕꯛ ꯐꯗꯅ ꯃꯥ ꯍꯤꯡꯗꯤ ꯍꯤꯡꯍꯧꯏꯀꯣ꯫ ꯑꯗꯣ ꯕ꯭ꯔꯤꯇꯤꯁꯇꯤ ꯌꯥꯝꯅ ꯀꯟꯅ ꯀꯩꯅꯣ ꯇꯧꯕꯗꯤ ꯅꯠꯇꯦ꯫ ꯑꯩꯈꯣꯏꯒꯤ ꯁꯤꯕ ꯅꯠꯇꯦ, ꯃꯣꯏ ꯑꯍꯨꯝꯈꯛ ꯁꯤꯕꯒꯤ ꯔꯦꯀꯣꯔꯠ ꯂꯩ꯫ Then officer ꯃꯔꯤ ꯌꯥꯎꯔꯒ ꯃꯤ 26 ꯁꯣꯛꯏꯅꯦꯕ꯫ ꯃꯣꯏ ꯁꯤꯐꯥꯏ 26 ꯁꯣꯛꯏꯅꯦꯕ꯫ ꯂꯥꯛꯄꯗꯤ ꯃꯤ 80ꯃꯨꯛꯇꯅꯤ ꯁꯣꯝ ꯅꯥꯀꯟꯗꯒꯤ ꯂꯥꯛꯏ꯫ ꯁꯤꯅꯦꯕ꯫ ꯀꯔꯤ ꯃꯥꯏ ꯂꯥꯛꯏ? ꯃꯤꯗꯤ ꯅꯣꯡꯃꯩ ꯑꯐꯕ ꯄꯥꯏꯔ ꯂꯥꯛꯑꯦ, ꯕꯣꯝ ꯄꯥꯏꯔ ꯂꯥꯛꯑꯦ꯫ ꯑꯩꯈꯣꯏ ꯁ꯭ꯋꯥꯏꯗꯗꯤ ꯕꯣꯝ ꯄꯤꯌꯨ ꯍꯥꯏ, ꯌꯥꯏ ꯌꯥꯗꯦ ꯇꯧꯅꯔꯤꯗꯨꯅꯤ ꯅꯠꯇ꯭ꯔꯥ? ꯅꯣꯡꯃꯩ ꯈꯔ ꯇꯧꯔꯒ ꯊꯥꯡ ꯇꯦꯟ ꯇꯧꯅꯕꯒꯤ ꯋꯥꯅꯤ꯫ ꯑꯗꯨꯗ ꯀꯩꯗꯧꯒꯦꯕꯨ, ꯑꯗꯨꯗ ꯌꯥꯎꯔꯛꯄ ꯕ꯭ꯔꯤꯇꯤꯁꯀꯤ ꯑꯣꯐꯤꯁꯥꯔ ꯑꯃꯅ ꯏꯔꯝꯃꯦꯕꯀꯣ, ꯍꯦꯛꯇ ꯅꯛꯅ ꯍꯦꯛꯇ ꯈꯨꯠꯁꯦ ꯊꯣꯛꯅꯔꯛꯄꯅꯤꯅ ꯊꯥꯡꯒ ꯊꯥꯡꯒ ꯌꯥꯟꯅꯕꯒꯤ ꯂꯥꯟꯁꯦ ꯈꯣꯡꯖꯣꯝ ꯂꯥꯟꯗ ꯎꯏꯌꯦꯅ ꯍꯥꯏ꯫ ꯊꯥꯡꯒ ꯊꯥꯡꯒ ꯌꯥꯟꯅꯔꯛꯄꯁꯦ ꯌꯥꯝ ꯁꯥꯊꯤꯕ ꯂꯥꯟꯅꯤꯀꯣ, ꯃꯩꯇꯩꯁꯨ ꯍꯟꯈꯤꯗꯦ ꯍꯥꯏꯕꯒꯤ ꯋꯥꯅꯤꯗ꯫ ꯁꯤ ꯂꯩ꯫ ꯑꯗꯨꯅ ꯃꯁꯤꯒꯤ ꯃꯌꯥꯝꯁꯤ ꯂꯥꯛꯑꯀꯥꯟꯗ ꯑꯩꯅ ꯁꯤꯒꯤ ꯃꯃꯥꯡꯁꯤꯗ ꯑꯝꯇꯪ ꯍꯥꯏꯅꯤꯡꯕ ꯑꯃ ꯂꯩ꯫ ꯃꯅꯤꯄꯨꯔꯁꯤ ꯑꯋꯥꯕ ꯇꯥꯡꯀꯛ ꯑꯅꯤꯔꯛꯈꯛ ꯅꯪꯉꯤ꯫ ꯑꯃꯅ ꯀꯃꯥꯏꯅ ꯇꯧꯕ? ꯀꯨꯝꯖꯥ 1819 19 1826 ꯐꯥꯎꯕ ꯃꯌꯥꯝꯅ ꯆꯍꯤ 7 ꯈꯨꯟꯇꯥꯛꯄ ꯍꯥꯏꯅ ꯍꯥꯏꯕ ꯃꯇꯝꯗꯣ, ꯆꯍꯤ 7 ꯈꯨꯟꯇꯥꯛꯄꯁꯦ ꯀꯩꯅꯣ? ꯉꯁꯥꯏꯒꯤ ꯃ꯭ꯌꯥꯟꯃꯥꯔ ꯕ꯭ꯔꯃꯥꯒ ꯑꯩꯈꯣꯏꯒ ꯃꯅꯤꯄꯨꯔꯒ ꯁꯣꯛꯅꯕ ꯂꯥꯟꯅꯤ꯫ ꯑꯗꯨ ꯆꯍꯤ 7ꯀꯤ ꯑꯋꯥꯕꯗꯨ ꯅꯪꯉꯕ ꯃꯇꯨꯡ, ꯃꯥꯏꯊꯤꯕ ꯅꯪꯉꯕ ꯃꯇꯨꯡꯗ ꯑꯩꯈꯣꯏꯒꯤ ꯒꯝꯚꯤꯔ ꯁꯤꯡ ꯑꯃꯁꯨꯡ ꯃꯥꯒꯤ ꯃꯅꯥꯎ ꯅꯤꯄꯥ ꯅꯔ ꯁꯤꯡꯅ ꯇꯧꯔꯒ ꯕ꯭ꯔꯤꯇꯤꯁꯀꯤ ꯃꯇꯦꯡ ꯂꯧꯔꯒ ꯃꯅꯤꯄꯨꯔ ꯂꯩꯔꯤ ꯁꯦꯝꯃꯒ ꯃꯣꯏꯕꯨ ꯇꯥꯟꯊꯣꯛꯄ ꯉꯝꯈꯤꯕ, ꯑꯗꯨꯒ ꯏꯔꯥꯋꯥꯗꯤ ꯇꯨꯔꯦꯟꯒꯤ ꯇꯣꯔꯕꯥꯟ ꯋꯥꯡꯃ ꯐꯥꯎꯕ ꯍꯣꯏꯗꯣꯛꯈꯤꯕ ꯉꯝꯕ ꯑꯗꯨꯒꯨꯝꯕꯒꯤ ꯂꯥꯟꯐꯝ ꯑꯃ ꯑꯩꯈꯣꯏ ꯊꯦꯡꯅꯈꯤꯀꯣ꯫ ꯑꯩꯈꯣꯏ ꯁꯥꯊꯤꯅ ꯃꯥꯏꯊꯤꯈꯤ ꯃꯇꯝꯗꯨꯗ꯫ ꯃꯥꯏꯊꯤꯔꯁꯨ ꯑꯩꯈꯣꯏꯅ ꯃꯣꯏꯕꯨ ꯉꯝꯈꯤ꯫ ꯆꯍꯤ 7 ꯑꯋꯥꯕ ꯅꯪꯈꯤ꯫ ꯑꯗꯨꯒꯤ ꯃꯇꯨꯡꯗ ꯃꯣꯏ ꯃꯥꯏꯊꯤꯈꯤꯕ꯫ ꯃꯥꯏꯊꯤꯔꯀꯥꯟꯗ ꯃꯅꯤꯄꯨꯔꯗ ꯑꯃꯨꯛ ꯍꯟꯅ ꯂꯥꯟꯗꯥꯕ ꯉꯝꯗꯅꯕꯒꯤ ꯊꯕꯛꯇꯣ ꯇꯧꯈꯤ꯫ ꯑꯗꯨꯒꯤ ꯋꯥꯔꯤ ꯑꯃ ꯇꯣꯉꯥꯟꯅ ꯑꯃ ꯂꯩꯈ꯭ꯔꯦ, ꯌꯥꯝ ꯁꯥꯡꯉꯅꯤ, ꯑꯩ ꯄꯥꯏꯔꯣꯏ꯫ ꯁꯤ ꯑꯃ ꯂꯩꯔꯦ꯫ ꯑꯗꯨꯒ then ꯉꯁꯤ ꯑꯩꯈꯣꯏꯅ ꯊꯧꯔꯝ ꯄꯥꯡꯊꯣꯛꯏꯕ ꯑꯁꯤꯗ ꯃꯌꯥꯝꯅ ꯀꯣꯛ ꯅꯣꯜꯂꯤꯁꯤ ꯀꯔꯤꯅꯣ ꯍꯥꯏꯔꯒꯗꯤ, ꯑꯦꯡꯒ꯭ꯂꯣ ꯃꯅꯤꯄꯨꯔꯤ ꯋꯥꯔꯒꯤ ꯂꯥꯟ ꯍꯧꯕ ꯅꯨꯃꯤꯠꯇꯨꯅꯤ, ꯂꯥꯟꯐꯝꯗꯨꯅꯤꯀꯣ, ꯁꯦ ꯍꯧꯕ ꯅꯨꯃꯤꯠꯇꯨꯅꯤꯀꯣ꯫ ꯍꯧꯕ ꯅꯨꯃꯤꯠꯁꯤꯗ ꯁꯤ ꯊꯧꯔꯝꯗꯨꯅꯤ꯫ ꯂꯥꯟꯐꯝꯁꯦ ꯅꯨꯃꯤꯠ 33ꯅꯤ ꯁꯣꯛꯅꯩ ꯀꯣ꯫ ꯑꯦꯡꯒ꯭ꯂꯣ ꯃꯅꯤꯄꯨꯔꯤ ꯋꯥꯔꯁꯦ ꯅꯨꯃꯤꯠ 33ꯅꯤ ꯁꯣꯛꯅꯩ꯫ ꯑꯍꯥꯟꯕ ꯅꯨꯃꯤꯠ ꯑꯃ ꯂꯩꯔꯦ, ꯈꯣꯡꯖꯣꯝ ꯗꯦ ꯂꯩꯔꯦ, ꯑꯗꯨꯒꯤ ꯃꯇꯨꯡ ꯃꯊꯪ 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 ꯁꯣꯛꯅꯕꯁꯦ ꯀꯪꯂꯥꯗ ꯃꯣꯏꯅ ꯌꯨꯅꯤꯌꯟ ꯖꯦꯛ ꯊꯦꯠꯄꯁꯦ ꯑꯁꯤ ꯇꯧꯔꯀꯥꯟꯗ ꯇꯥꯡ 27ꯇ, ꯑꯣꯒꯁꯀꯤ ꯇꯥꯡ 27ꯇ ꯂꯣꯏꯌꯦꯕ ꯂꯥꯟꯁꯦ ꯀꯣ, ꯅꯨꯃꯤꯠ 33ꯅꯤ ꯁꯣꯛꯅꯩ꯫ ꯁꯤꯒꯤ ꯔꯦꯀꯣꯔꯠ ꯑꯃ ꯂꯩꯔꯦ꯫ ꯍꯧꯖꯤꯛ ꯂꯥꯛꯏꯗꯤ ꯑꯩꯅ ꯍꯥꯏꯖꯗꯣꯏꯁꯤ ꯅꯠꯇꯦꯀꯣ꯫ ꯑꯩꯈꯣꯏ ꯃꯩꯇꯩꯁꯦ ꯃꯅꯤꯡ ꯃꯈꯥ ꯇꯝꯕ ꯑꯅꯤ ꯐꯪꯈ꯭ꯔꯦꯕ꯫ ꯑꯃꯅ ꯀꯔꯝꯕ ꯃꯇꯝꯗ ꯉꯁꯥꯏꯒꯤ ꯕ꯭ꯔꯤꯇꯤꯁꯅ ꯃꯅꯤꯄꯨꯔ ꯂꯧꯁꯜꯂꯦ꯫ ꯃꯅꯤꯄꯨꯔ ꯂꯧꯁꯟꯕꯁꯦ ꯆꯨꯝꯅ ꯁꯨꯝ ꯂꯧꯁꯟꯕ ꯅꯠꯇꯦꯀꯣ꯫ ꯃꯅꯤꯄꯨꯔꯁꯦ ꯄꯨꯔꯥ ꯃꯨꯊꯠꯂꯒ ꯃꯩꯇꯩꯁꯦ ꯄꯨꯔꯥ ꯍꯥꯠꯇꯣꯛꯑꯒ ꯖꯦꯅꯣꯁꯥꯏꯠ ꯇꯧꯔꯀꯥꯟꯗ ꯉꯁꯥꯏꯒꯤ ꯕ꯭ꯔꯃꯥ ꯑꯣꯏꯍꯟꯒꯦꯅ ꯈꯜꯂꯝꯕꯅꯦꯕ꯫ ꯑꯗꯨꯒꯤ ꯂꯥꯟꯗꯣ ꯌꯥꯝ ꯆꯦꯟꯕꯅꯦ꯫ ꯅꯨꯄꯥ ꯃꯌꯥꯝ ꯆꯦꯟꯕꯅꯤ, ꯅꯨꯄꯤ ꯃꯌꯥꯝ ꯃꯊꯣꯡ ꯃꯔꯝ ꯈꯪꯄꯣꯠꯇꯦ꯫ ꯃꯗꯨꯒꯤ ꯋꯥꯔꯤꯗꯣ ꯑꯋꯥꯕ ꯉꯥꯛꯇꯅꯤ, ꯅꯨꯡꯉꯥꯏꯕ ꯑꯝꯇ ꯌꯥꯎꯗꯦ꯫ ꯑꯗꯨ ꯄꯣꯠꯇꯣ ꯁꯨꯞꯅꯒꯤ ꯂꯥꯟꯃꯤ 500ꯈꯛ ꯁꯦꯝꯒꯠꯂꯀꯥꯟꯗ ꯊꯨꯒꯥꯏꯔꯛꯏꯅꯦ, ꯉꯝꯃꯛꯏꯅꯦꯕꯀꯣ, ꯉꯝꯃꯛꯏꯅꯦ꯫ ꯑꯗꯨꯒꯤ ꯊꯧꯅꯥ ꯃꯗꯨꯗ ꯑꯩꯈꯣꯏꯒꯤ ꯃꯅꯤꯄꯨꯔꯁꯦ ꯅꯤꯡꯇꯝꯕ ꯐꯪꯈꯤ꯫ Then ꯁꯤꯒꯤ ꯃꯇꯝ ꯑꯃꯨꯛ ꯂꯥꯛꯑꯦ, ꯑꯦꯡꯒ꯭ꯂꯣ ꯃꯅꯤꯄꯨꯔꯤ ꯋꯥꯔꯗ ꯉꯁꯥꯏ ꯍꯥꯏꯔꯝꯃꯤ, ꯃꯅꯤꯄꯨꯔ ꯌꯥꯝ ꯆꯥꯎꯅ ꯃꯥꯏꯊꯤ꯫ ꯑꯩꯅ ꯍꯥꯏ, ꯂꯥꯟꯗꯣ ꯑꯩꯈꯣꯏ ꯃꯥꯏꯊꯤꯗꯦ꯫ ꯃꯌꯥꯝꯅ ꯈꯜꯂꯝꯒꯅꯤ, ꯑꯩꯅ ꯃꯥꯏꯊꯤꯗꯦ ꯍꯥꯏꯔꯤꯁꯦ ꯀꯔꯤ ꯍꯥꯏꯅꯣ ꯁꯤꯅꯦ꯫ ꯃꯥꯏꯊꯤꯕ ꯍꯥꯏꯕꯁꯤ ꯃꯅꯤꯄꯨꯔ ꯂꯧꯈꯤꯕ ꯑꯩꯈꯣꯏꯒꯤ ꯑꯀꯜ ꯑꯊꯧ ꯃꯌꯥꯝ ꯑꯃ ꯊꯧꯔꯤ ꯌꯥꯜꯂꯒ ꯃꯣꯏꯅ ꯁꯥꯁꯟ ꯇꯧꯕꯗꯣ ꯑꯩ ꯑꯗꯨ ꯅꯠꯇꯦ꯫ ꯃꯣꯏꯒꯤ ꯁ꯭ꯄꯤꯔꯤꯠꯇꯨꯅꯦꯕꯀꯣ, ꯃꯣꯏꯒꯤ ꯊꯧꯅꯥ꯫ ꯕ꯭ꯔꯤꯇꯤꯁ ꯍꯥꯏꯁꯦ ꯀꯩꯅꯣ? ꯃꯇꯝꯗꯨꯗ ꯑꯍꯥꯟꯕ ꯂꯥꯛꯄ ꯅꯠꯇꯦ꯫ ꯕ꯭ꯔꯤꯇꯤꯁ ꯍꯥꯏꯁꯦ ꯃꯍꯤꯀꯆꯟꯗ꯭ꯔꯒꯤ ꯃꯃꯥꯡꯗꯒꯤ ꯂꯥꯛꯈ꯭ꯔꯕꯅꯤ꯫ ꯃꯅꯤꯄꯨꯔꯗ ꯕ꯭ꯔꯤꯇꯤꯁ ꯍꯥꯏꯁꯦ ꯀꯨꯏꯔꯕ ꯄꯣꯠ ꯑꯃꯅꯦꯕ, ꯑꯅꯧꯕ ꯅꯠꯇꯦꯕ꯫ ꯑꯩꯈꯣꯏꯒꯤ ꯉꯁꯥꯏꯒꯤ ꯈꯣꯡꯖꯣꯝ ꯂꯥꯟꯗꯨꯗꯤ ꯉꯔꯥꯡ ꯈꯛꯇꯅꯤ, ꯑꯗꯨꯒꯤ ꯃꯃꯥꯡꯗ ꯑꯩꯈꯣꯏ 1819ꯗ ꯊꯣꯛꯏꯕ ꯊꯧꯗꯣꯛ ꯋꯥꯊꯣꯛ ꯃꯌꯥꯝ ꯑꯃ ꯂꯩꯕꯗ ꯕ꯭ꯔꯤꯇꯤꯁꯇ ꯑꯗꯨꯝ ꯂꯩꯔꯕꯅꯦꯕ, ꯁ꯭ꯋꯥꯏꯗ ꯑꯗꯨꯝ ꯌꯥꯎꯔ ꯂꯩꯔꯕꯅꯦꯕ꯫ ꯑꯩꯈꯣꯏꯒ ꯁꯥꯒꯣꯟꯅꯔꯒ ꯂꯩꯔꯕ ꯄꯣꯠꯅꯦꯕ, ꯃꯔꯨꯞ ꯑꯣꯏꯅ ꯂꯩꯔꯛꯏꯅꯦꯕꯀꯣ, ꯑꯦꯂꯥꯌꯟꯁ ꯑꯣꯏꯅ ꯂꯩꯔꯛꯏꯅꯦꯕ꯫ ꯑꯗꯨꯅ ꯃꯅꯤꯄꯨꯔꯒꯤ ꯍꯋꯥ ꯅꯨꯡꯁꯤꯠ ꯃꯌꯥꯝ ꯑꯃ ꯈꯪꯉꯤ꯫ ꯑꯗꯨꯅ ꯃꯣꯏꯅ ꯄꯥꯏꯔꯦ, ꯃꯣꯏꯅ ꯂꯧꯁꯜꯂꯦ, ꯂꯧꯁꯜꯂꯒꯁꯨ ꯀꯩꯗꯧꯔꯦ? ꯕ꯭ꯔꯤꯇꯤꯁ ꯑꯁꯦ ꯀꯅꯥꯅꯣ ꯍꯥꯏꯕꯁꯤ ꯑꯐꯕ ꯈꯨꯠꯂꯥꯏ ꯂꯩ, then ꯀꯔꯝꯕ ꯃꯐꯝꯗꯒꯤ ꯂꯥꯛꯏ, ꯆꯥꯎꯈꯠꯄ ꯂꯝꯅꯤ, ꯑꯩꯈꯣꯏꯁꯤ ꯃꯣꯏꯅ ꯀꯩꯁꯨ ꯂꯩꯇꯦ, ꯑꯗꯨꯒ ꯃꯣꯏꯅ ꯁꯣꯏꯗꯅ ꯂꯥꯟꯁꯤ ꯃꯥꯏ ꯄꯥꯛꯀꯅꯤ ꯁꯤ ꯑꯗꯨꯝ ꯈꯪꯕ ꯄꯣꯠꯅꯦꯕꯀꯣ꯫ ꯃꯗꯨꯗ ꯀꯩꯗꯧꯒꯦꯕꯨ, ꯑꯩꯈꯣꯏ ꯃꯩꯇꯩꯁꯤꯡꯅ ꯁꯤꯕ ꯀꯤꯗꯅ ꯂꯥꯟ ꯊꯦꯡꯅꯕꯗ ꯆꯦꯟꯈꯤꯗꯕꯗꯣ, ꯑꯗꯨꯒꯤ ꯁ꯭ꯄꯤꯔꯤꯠꯇꯨꯅꯦꯕ ꯑꯩꯈꯣꯏꯅ ꯃꯩꯇꯩꯅ ꯃꯥꯏ ꯄꯥꯛꯏ ꯍꯥꯏꯁꯦ ꯃꯥꯂꯦꯝꯗ꯫ ꯁꯤ ꯈꯪꯕꯤꯌꯨꯀꯣ꯫ ꯑꯩꯈꯣꯏꯒꯤ ꯑꯊꯧꯕ ꯃꯌꯥꯝ ꯑꯃ ꯁꯤꯈꯤꯕ ꯌꯥꯏ, ꯃꯐꯝꯁꯤꯗ ꯐꯥꯔꯁꯤ ꯇꯧꯈꯤꯕ ꯌꯥꯏ, ꯊꯧꯔꯤ ꯌꯥꯜꯂ ꯍꯥꯠꯈꯤ꯫ ꯃꯌꯥꯝ ꯂꯣꯏ ꯂꯩꯔꯝꯒꯅꯤꯀꯣ, ꯂꯣꯏ ꯂꯩꯕ ꯉꯥꯛꯇ ꯅꯠꯇ꯭ꯔꯣ? ꯃꯌꯥꯝ ꯃꯥꯡ ꯊꯧꯔꯤ ꯌꯥꯜꯂꯤ ꯅꯠꯇ꯭ꯔꯣ? ꯑꯗꯨꯒꯤ ꯀꯩꯅꯣ, ꯋꯥꯔ ꯇꯧꯈꯤꯕ, ꯂꯥꯟ ꯇꯧꯈꯤꯕꯗꯨꯒꯤ ꯑꯗꯨꯒꯤ ꯃꯣꯔꯦꯜ ꯚꯤꯛꯇꯣꯔꯤꯗꯨꯗꯤ ꯉꯁꯤ ꯂꯩꯍꯧꯏ꯫ ꯃꯔꯝ ꯑꯗꯨꯅ ꯉꯁꯤ ꯑꯩ ꯃꯐꯝꯁꯤꯗ ꯂꯦꯞꯄ ꯀꯥꯟꯗ ꯑꯩꯅ ꯊꯧꯅꯥ ꯐꯅ ꯃꯌꯥꯝꯗ ꯍꯥꯏꯔꯤꯁꯤꯅꯦꯕꯀꯣ, ꯑꯩꯈꯣꯏꯒꯤ ꯑꯍꯜ ꯂꯃꯟꯁꯤꯡꯁꯤꯒꯤ ꯃꯔꯩꯕꯥꯛ ꯅꯨꯡꯁꯤꯕ, ꯑꯗꯨꯒ ꯃꯔꯩꯕꯥꯛꯀꯤꯗꯃꯛꯇ ꯀꯠꯄ ꯉꯝꯕꯗꯣ ꯉꯁꯤ ꯀꯥꯏ ꯆꯠꯈ꯭ꯔꯒꯦ ꯁꯤꯅꯤ꯫ ꯄꯥꯒꯜꯅ ꯀꯥꯏ ꯆꯠꯈ꯭ꯔꯦ, ꯃꯩꯇꯩꯅ ꯀꯥꯏ ꯆꯠꯈ꯭ꯔꯦ, ꯅꯥꯒꯥꯅ ꯀꯥꯏ ꯆꯠꯈ꯭ꯔꯒꯦ ꯁꯤꯅꯤꯗ꯫ ꯑꯩꯈꯣꯏ ꯂꯣꯏ ꯃꯥꯡꯃꯤꯟꯅꯔꯒ ꯂꯩ ꯍꯧꯖꯤꯛꯀꯣ꯫ ꯃꯥꯒꯤ ꯃꯥꯒꯤ ꯀꯥꯡꯂꯨꯞꯀꯤ ꯋꯥꯈꯜꯗ ꯑꯗꯨꯝ ꯈꯜꯂꯒ ꯂꯩ꯫ ꯅꯥꯒꯥꯅ ꯅꯥꯒꯥꯒꯤ, ꯃꯩꯇꯩꯅ ꯃꯩꯇꯩꯒꯤ, ꯗꯥꯏ ꯄꯥꯡꯒꯜꯅ ꯄꯥꯡꯒꯜꯒꯤ, ꯀꯨꯀꯤꯅ ꯀꯨꯀꯤꯒꯤ ꯈꯜꯂꯀꯥꯟꯗ ꯀꯔꯤꯅꯣ ꯇꯧꯗꯣꯏꯁꯤꯕꯣ? ꯀꯔꯤꯅꯣ ꯑꯩꯈꯣꯏ ꯇꯧꯗꯣꯏꯁꯤꯕꯣ? ꯃꯅꯤꯄꯨꯔꯁꯤ ꯀꯩꯅꯣ ꯁꯤ ꯈꯪꯗ꯭ꯔꯦꯃꯤ ꯑꯩꯈꯣꯏꯅ꯫ ꯁꯤꯅꯦꯕ ꯑꯩꯈꯣꯏꯅ ꯌꯦꯡꯗꯣꯏꯁꯦ꯫ ꯑꯗꯨꯅ ꯁꯤ ꯂꯥꯛꯀꯥꯟꯁꯤꯗ ꯑꯩꯈꯣꯏꯒꯤ ꯃꯅꯤꯄꯨꯔꯁꯦ ꯑꯃꯨꯛ ꯑꯩꯈꯣꯏꯒꯤ 1947ꯒꯤ ꯑꯩꯈꯣꯏꯒꯤ ꯑꯣꯒꯁꯀꯤ ꯇꯥꯡ 14ꯗ ꯃꯅꯤꯡ ꯃꯈꯥ ꯇꯝꯕ ꯂꯩꯕꯥꯛ ꯑꯃ ꯑꯣꯏꯔꯦ꯫ ꯑꯅꯤꯔꯛ ꯃꯅꯤꯡ ꯃꯈꯥ ꯇꯝꯕ ꯂꯩꯕꯥꯛ ꯑꯣꯏꯔꯦꯀꯣ꯫ ꯑꯍꯥꯟꯕꯗ ꯆꯍꯤ 7 ꯈꯨꯟꯇꯥꯛꯄꯗꯒꯤ ꯃꯅꯤꯄꯨꯔ ꯅꯤꯡꯇꯝꯕ ꯐꯪꯕ꯫ ꯑꯅꯤꯁꯨꯕꯗꯅ ꯑꯦꯡꯒ꯭ꯂꯣ ꯃꯅꯤꯄꯨꯔꯤ ꯋꯥꯔꯗ ꯃꯥꯏꯊꯤꯈ꯭ꯔꯕ ꯃꯇꯨꯡꯗ ꯑꯩꯈꯣꯏ ꯑꯀꯣꯟꯕꯗ ꯅꯤꯡꯈꯥ ꯇꯝꯕ ꯐꯪꯉꯦ꯫ ꯍꯧꯖꯤꯛ ꯑꯩꯈꯣꯏ ꯃꯤꯈꯥ ꯄꯣꯜꯂꯦꯅ ꯍꯥꯏꯗꯣꯔꯤꯕ꯭ꯔꯥ? ꯑꯩꯈꯣꯏ ꯑꯅꯧꯕ ꯃꯅꯤꯡ ꯇꯝꯕꯒꯤ ꯋꯥꯐꯝ ꯑꯃ ꯑꯩꯈꯣꯏ ꯂꯥꯛꯀꯗ꯭ꯔꯥ ꯂꯥꯛꯑꯣꯏꯗ꯭ꯔꯥ? ꯁꯤꯅꯦ ꯑꯩ ꯃꯌꯥꯝꯗ ꯍꯪꯖꯅꯤꯡꯉꯤꯁꯦ꯫ ꯃꯅꯤꯄꯨꯔꯁꯦ ꯑꯃꯨꯛ ꯃꯅꯤꯡ ꯇꯝꯈꯤꯁꯤꯔꯥ? ꯑꯩꯅ ꯉꯁꯤ ꯃꯌꯥꯝꯗ ꯑꯩ ꯍꯥꯏꯖꯔꯝꯒꯦ, ꯑꯩꯈꯣꯏ ꯍꯧꯖꯤꯛꯁꯦ ꯃꯤꯅꯥꯏ ꯑꯣꯏꯔꯒ ꯂꯩꯔꯦ꯫ ꯑꯩꯈꯣꯏ ꯅꯤꯡꯈꯥ ꯇꯝꯕꯒꯤ ꯅꯨꯡꯉꯥꯏꯕ ꯍꯥꯏꯕꯗꯨ ꯐꯪꯗꯦ ꯀꯣ꯫ ꯑꯗꯨꯅ ꯑꯩꯈꯣꯏ ꯀꯩꯗꯧꯕ, ꯑꯩꯈꯣꯏ ꯅꯤꯡꯇꯝꯕꯒꯤ ꯅꯨꯡꯉꯥꯏꯕ ꯍꯥꯏꯕꯗꯨ ꯐꯪꯅꯅꯕꯒꯤꯗꯃꯛꯇ, ꯅꯤꯡꯇꯝꯕꯒꯤ ꯅꯨꯡꯉꯥꯏꯕꯁꯤ ꯀꯩꯅꯣ ꯍꯥꯏꯔꯒꯗꯤ, ꯑꯩꯈꯣꯏ ꯃꯁꯦꯜꯒꯤ ꯃꯔꯛꯇ ꯗꯤꯁꯌꯨꯅꯤꯇꯤ, ꯃꯥꯟꯅꯗꯕ ꯋꯥꯈꯜꯂꯣꯟ, ꯀꯥꯡꯂꯨꯞꯀꯤ ꯋꯥꯈꯜꯂꯣꯟ, ꯆꯥꯎꯈꯠꯄꯗ ꯑꯩꯈꯣꯏꯕꯨ ꯍꯟꯊꯕꯤꯔꯕ ꯌꯦꯡꯕꯤꯔꯤꯕ ꯃꯌꯥꯝꯁꯦ, ꯃꯁꯤ ꯑꯩꯈꯣꯏ ꯄꯨꯂꯞ ꯄꯨꯟꯁꯤꯜꯂꯒ ꯋꯥꯈꯜ ꯇꯥꯃꯤꯟꯅꯕꯒꯤ ꯂꯥꯟ ꯑꯃ ꯇꯉꯥꯏ ꯐꯗꯦ꯫ ꯑꯩ ꯏꯟꯗꯤꯌꯥꯒꯤ ꯃꯥꯌꯣꯛꯇ ꯂꯥꯟ ꯍꯧꯁꯤ ꯍꯥꯏꯕ ꯅꯠꯇꯦ, ꯑꯩꯈꯣꯏ ꯃꯁꯦꯟ ꯑꯝꯇꯗꯤ ꯋꯥꯈꯜ ꯇꯥꯃꯤꯟꯅꯁꯤ꯫ ꯀꯩꯗꯧꯒꯦ? ꯃꯥꯡꯕ ꯇꯥꯔꯦ꯫ ꯑꯩꯒꯤ ꯍꯧꯔꯛꯏꯕ ꯑꯉꯥꯡ ꯃꯌꯥꯝ ꯃꯥꯡꯕ ꯇꯥꯔꯦ, ꯅꯠꯇ꯭ꯔꯥ? ꯇꯨꯡꯒꯤ ꯌꯨꯝꯕꯤ ꯑꯣꯏꯒꯗꯕ ꯅꯍꯥ ꯃꯌꯥꯝ ꯑꯃ ꯃꯥꯡꯒꯅꯤ꯫ Then ꯑꯩꯈꯣꯏꯅ ꯉꯁꯤ ꯁꯤ ꯊꯧꯔꯝ ꯑꯃ ꯇꯧꯔꯤꯕꯁꯤꯒꯤ ꯅꯨꯡꯒꯤ ꯑꯣꯏꯕ ꯋꯥꯍꯟꯊꯣꯛꯁꯨ ꯑꯗꯨꯅꯦꯕ꯫ ꯑꯩꯒꯤ ꯇꯨꯡꯒꯤ ꯆꯥꯗꯥ ꯅꯧꯗꯥ ꯃꯌꯥꯝꯗ ꯑꯩꯈꯣꯏꯒꯤ ꯏꯄꯥ ꯏꯄꯨ ꯃꯌꯥꯝꯁꯤꯡꯗꯨꯅ ꯁꯨꯃꯥꯏꯅ ꯃꯔꯩꯕꯥꯛꯀꯤꯗꯃꯛꯇ ꯊꯋꯥꯏ ꯀꯠꯂꯝꯕꯅꯤꯀꯣ, ꯁꯤꯒꯨꯝꯕ ꯊꯕꯛ ꯃꯌꯥꯝ ꯑꯃ ꯇꯧꯔꯝꯕꯅꯤꯀꯣ ꯍꯥꯏꯕꯗꯣ ꯃꯗꯨ ꯎꯠꯅꯅꯕꯒꯤꯗꯃꯛꯇ ꯊꯧꯔꯝ ꯄꯥꯡꯊꯣꯛꯏꯕꯅꯤ ꯖꯁꯇꯤꯁ ꯀꯃꯤꯇꯤꯅ꯫ ꯑꯩꯗꯤ ꯃꯃꯥꯡ ꯆꯍꯤꯁꯨ ꯌꯥꯎꯏ, ꯍꯟꯗꯛꯁꯨ ꯌꯥꯎꯔꯤꯁꯦ ꯑꯗꯨꯒꯤꯅꯦꯕꯀꯣ꯫ ꯑꯗꯨꯒꯤ ꯋꯥꯔꯤꯗꯣ ꯂꯤꯔꯤꯕꯅꯤ꯫ ꯈꯨꯟꯅꯥꯏꯁꯤꯗ ꯋꯥꯔꯤ ꯂꯤꯔꯤꯕꯅꯤ꯫ ꯅꯪꯒꯤ ꯑꯍꯜ ꯂꯃꯟꯁꯤꯡꯗꯣ ꯑꯗꯨꯅ ꯃꯔꯩꯄꯥꯛꯀꯤꯗꯃꯛꯇ ꯊꯋꯥꯏꯁꯦ ꯊꯥꯗꯣꯛꯄ ꯉꯝꯃꯤ ꯍꯥꯏꯕꯗꯣ ꯅꯈꯣꯏꯁꯨ ꯆꯦꯜꯂꯨ ꯍꯥꯏꯔꯤꯅꯦꯕ꯫ ꯍꯧꯖꯤꯛ ꯀꯥꯏ ꯆꯠꯈ꯭ꯔꯦ? ꯌꯦꯡꯉꯨ, ꯋꯥꯔꯤꯁꯤ ꯑꯝꯇ ꯌꯦꯡꯉꯣꯕꯀꯣ꯫ ꯑꯉꯥꯡ ꯑꯃꯠꯇ ꯃꯔꯩꯄꯥꯛꯀꯤ ꯋꯥꯔꯤ ꯑꯝꯇ ꯇꯥꯅꯤꯡꯗꯦ, ꯅꯠꯇ꯭ꯔꯥ? ꯃꯣꯕꯥꯏꯜ ꯐꯣꯟ ꯑꯃ ꯄꯥꯏꯔꯒ ꯁꯣꯝ ꯅꯥꯀꯟꯗ ꯑꯅꯤ ꯆꯠꯄꯤ ꯌꯦꯡ ꯂꯩ꯫ ꯑꯅꯤ ꯆꯠꯄꯤ ꯍꯥꯏꯕ ꯑꯃ ꯂꯩꯌꯦ꯫ ꯋꯥꯀꯥꯏ ꯉꯥꯛꯇ ꯉꯥꯡꯕ, ꯖꯨꯠ ꯆꯥꯗꯕ ꯉꯥꯛꯇ ꯉꯥꯡꯕ꯫ ꯑꯗꯨꯅ ꯀꯩꯗꯧꯔꯦ? ꯑꯉꯥꯡ ꯃꯌꯥꯝꯁꯤꯡꯁꯦ ꯀꯥꯔꯟ ꯇꯨꯔꯟ ꯉꯥꯡ ꯂꯩꯔꯦ, ꯅꯠꯇ꯭ꯔꯥ? ꯉꯥꯡ ꯂꯩꯔꯦ꯫ ꯑꯁꯣꯝꯕꯨꯗꯤ ꯃꯃꯥ ꯃꯄꯥꯅ ꯏꯪꯅ ꯆꯤꯛꯅ ꯃꯔꯩꯄꯥꯛ ꯃꯔꯝꯗꯝ ꯅꯨꯡꯁꯤꯕꯒꯤ ꯋꯥꯔꯤ, ꯅꯠꯇ꯭ꯔꯥ? ꯂꯤꯈꯤꯗ꯭ꯔꯦ꯫ ꯀꯩꯔꯣꯏ ꯂꯩꯀꯥꯏꯗ ꯊꯧꯔꯝ ꯄꯥꯡꯊꯣꯛꯈꯤꯗ꯭ꯔꯦ, ꯅꯠꯇ꯭ꯔꯥ? ꯑꯗꯒꯤꯗꯤ ꯑꯩꯈꯣꯏꯅ ꯂꯧꯒꯗꯕ ꯊꯧꯗꯥꯡꯁꯤ ꯀꯩꯅꯣꯁꯤ ꯈꯪꯈꯤꯗ꯭ꯔꯦꯕ꯫ ꯃꯁꯤ ꯀꯩꯗꯧꯒꯦꯕꯨ, ꯑꯉꯥꯡꯗꯤ ꯅꯤꯡꯊꯥꯗ ꯈꯪꯉꯦꯅ ꯃꯃꯥ ꯃꯄꯥ ꯑꯣꯏꯕꯁꯤꯡꯗꯨꯅ ꯅꯤꯡꯊꯥꯗ ꯂꯩꯔꯤꯉꯩ ꯃꯇꯝꯗꯒꯤ ꯍꯧꯅ ꯁꯦꯝꯒꯗꯕ ꯄꯣꯠ ꯑꯃ ꯑꯩꯈꯣꯏꯅ ꯁꯦꯝꯗ꯭ꯔꯦ꯫ ꯃꯔꯩꯄꯥꯛ ꯅꯨꯡꯁꯤꯕꯒꯤ ꯋꯥꯈꯜꯁꯦ ꯁꯦꯝꯗ꯭ꯔꯦ꯫ ꯁꯤꯒꯤ ꯄꯣꯠꯁꯤꯅꯦ ꯑꯩꯈꯣꯏꯅ ꯈ꯭ꯋꯥꯏ ꯂꯨꯔꯤꯁꯦ꯫ ꯑꯗꯨꯅ ꯑꯩꯈꯣꯏꯒꯤ ꯁꯤꯁꯇꯦꯝ ꯑꯣꯐ ꯏꯗꯨꯀꯦꯁꯟ ꯃꯁꯦ ꯑꯃꯨꯛꯇꯪ ꯆꯦꯟꯖ ꯇꯧꯅꯅꯕ ꯌꯥꯔꯒꯗꯤ ꯖꯁꯇꯤꯁ ꯀꯃꯤꯇꯤꯅ ꯑꯣꯅꯔꯦꯕꯜ ꯆꯤꯐ ꯃꯤꯅꯤꯁꯇꯔꯗ ꯑꯝꯇ ꯍꯥꯏꯕꯤꯌꯨ꯫ ꯃꯅꯤꯄꯨꯔꯒꯤ ꯑꯊꯧꯕ ꯃꯌꯥꯝꯒꯤ ꯋꯥꯔꯤꯁꯦ ꯀ꯭ꯂꯥꯁ ꯀꯌꯥꯗꯒꯤꯅ, ꯀ꯭ꯂꯥꯁ 8ꯇꯒꯤꯅ 5 ꯐꯥꯎꯇꯪ ꯑꯝꯇꯪ ꯏꯟꯁꯦꯕ꯫ ꯌꯥꯝ ꯁꯥꯡꯅ ꯏꯟꯗ꯭ꯔꯁꯨ ꯌꯥꯅꯤ꯫ 5ꯇꯒꯤꯅ ꯑꯩꯈꯣꯏꯒꯤ ꯀ꯭ꯂꯥꯁ ꯀꯣ, ꯑꯩꯈꯣꯏꯒꯤ ꯀꯩꯅꯣ ꯐꯥꯎꯇꯪ ꯑꯝꯇ ꯏꯟꯁꯦꯕꯀꯣ, 8 ꯐꯥꯎꯇꯪ ꯑꯝꯇ ꯏꯟꯒꯦꯔꯥ ꯀꯃꯥꯏꯅ ꯇꯧꯒꯦ? ꯀ꯭ꯂꯥꯁ ꯈꯔ ꯅꯧꯔꯤꯉꯩꯗ ꯑꯝꯇ ꯏꯟꯁꯦꯕꯀꯣ꯫ ꯅꯠꯇ꯭ꯔꯒꯗꯤ ꯀꯩꯗꯧꯔꯦ? ꯑꯩꯈꯣꯏ ꯁ꯭ꯋꯥꯏꯗ ꯊꯧꯔꯝ ꯑꯃ ꯄꯥꯡꯊꯣꯛꯀꯗꯣꯏꯅꯦ ꯍꯥꯏꯕꯁꯤꯗ ꯏꯁꯨꯅ ꯍꯪꯉꯦ, "ꯄꯨꯄꯨ ꯀꯥꯏ ꯆꯠꯇꯣꯏꯅꯣ?" "ꯑꯩ ꯑꯗꯨꯝꯕ ꯊꯧꯔꯝ꯫" "ꯀꯔꯤ ꯍꯥꯏꯅꯣ ꯑꯗꯨꯗꯤ?" ꯍꯥꯏ꯫ ꯁꯤꯅꯦꯕꯀꯣ꯫ ꯃꯣꯏꯗ ꯈꯪꯗꯦ ꯄꯣꯠꯁꯦ꯫ ꯑꯗꯨꯅ ꯁꯤ ꯈꯪꯍꯟꯕ ꯑꯃ ꯇꯉꯥꯏ ꯐꯗꯕ ꯑꯃ ꯂꯩ꯫ ꯁꯤꯃ ꯂꯩꯔꯦ꯫ ꯑꯗꯨꯅ ꯑꯩ ꯂꯣꯏꯁꯤꯟꯅꯕ ꯇꯧꯖꯒꯦ꯫ ꯑꯩ ꯉꯁꯤꯁꯦ ꯆꯤꯐ ꯃꯤꯅꯤꯁꯇꯔꯒꯤ ꯃꯥꯡꯗ ꯑꯩ ꯋꯥ ꯑꯝꯇꯪ ꯉꯥꯡꯖꯒꯦꯅ ꯍꯥꯏꯕꯅꯤ꯫ ꯑꯗꯣ ꯃꯥꯅ ꯊꯕꯛꯁꯦ ꯆꯠꯈꯤꯕꯅ ꯍꯥꯟꯈꯤꯗꯅ ꯊꯕꯛꯇꯣ ꯃꯥꯁꯨ ꯀꯩꯅꯣ ꯇꯧꯕ꯫ ꯑꯗ ꯆꯦꯟꯈꯤꯕꯅ ꯍꯥꯟꯗꯅ ꯑꯩꯁꯨ ꯐꯪꯍꯧꯗ꯭ꯔꯦ, ꯅꯨꯡꯉꯥꯏꯇ꯭ꯔꯦ ꯑꯩꯁꯨ ꯀꯣ꯫ ꯑꯩꯅ ꯍꯥꯏꯗꯣꯏꯁꯦ ꯑꯇꯩ ꯀꯔꯤꯝ ꯅꯠꯇꯦ꯫ ꯃꯌꯥꯝꯗ ꯑꯩ ꯊꯝꯖꯔꯝꯗꯣꯏꯅꯤ꯫ ꯑꯗꯨꯒ ꯁꯤꯒꯤ ꯊꯧꯗꯥꯡꯁꯦ ꯖꯁꯇꯤꯁ ꯀꯃꯤꯇꯤꯗ ꯁꯤꯟꯅꯖꯔꯝꯗꯣꯏꯅꯤꯀꯣ ꯑꯩꯅ ꯍꯥꯏꯗꯣꯏꯁꯦ꯫ ꯃꯅꯤꯄꯨꯔꯒꯤ ꯊꯣꯛꯈꯤꯕ ꯅꯤꯡꯇꯝ ꯂꯥꯟꯒꯤ ꯋꯥꯔꯤ ꯃꯌꯥꯝꯁꯦ ꯑꯩꯈꯣꯏ ꯄꯨꯝꯅꯃꯛꯅ ꯈꯪꯉꯤ꯫ ꯈꯣꯡꯖꯣꯝ ꯄꯔꯕꯅ ꯋꯥꯔꯤ ꯂꯤꯔꯒ ꯂꯥꯛꯏ꯫ ꯏꯄꯨ ꯏꯕꯦꯟꯁꯤꯡꯅ ꯃꯁꯤ ꯃꯆꯥ ꯃꯅꯥꯎ ꯑꯣꯏꯕ ꯃꯆꯥ ꯃꯌꯥꯝꯗ ꯃꯊꯪ ꯃꯊꯪ ꯑꯩꯈꯣꯏꯒꯤ ꯈꯨꯠꯊꯥꯡ ꯑꯣꯏꯅ ꯋꯥꯔꯤ ꯂꯤꯔꯒ ꯂꯥꯛꯏ꯫ ꯈꯣꯡꯖꯣꯝ ꯄꯔꯕꯗꯤ ꯉꯁꯤꯗꯤ ꯂꯣꯏꯔꯦ ꯅꯠꯇ꯭ꯔꯥ? ꯈꯣꯡꯖꯣꯝ ꯄꯔꯕ ꯇꯥꯔꯤꯁꯦ ꯀꯥꯏ ꯇꯥꯏ? ꯔꯦꯗꯤꯑꯣꯗ ꯇꯥꯏ꯫ ꯔꯦꯗꯤꯑꯣꯗ ꯈꯣꯡꯖꯣꯝ ꯄꯔꯕ ꯂꯥꯛꯑꯦ, ꯃꯨꯊꯠꯂꯨ ꯁꯤꯅꯤ ꯇꯧꯔꯤꯁꯦ꯫ ꯑꯩꯈꯣꯏꯁꯦ ꯀꯌꯥꯝ ꯆꯥꯎꯈꯠꯂꯝꯒꯦ ꯌꯦꯡꯉꯨꯀꯣ꯫ ꯃꯇꯝ ꯑꯃꯗ ꯄꯥꯎ ꯂꯥꯛꯏ ꯍꯥꯏ ꯔꯦꯗꯤꯑꯣꯗ, ꯔꯦꯗꯤꯑꯣꯗ ꯃꯨꯊꯠꯂꯨ ꯍꯥꯏꯔꯝꯃꯤꯅꯤꯀꯣ꯫ ꯄꯥꯎ ꯇꯥꯔꯨꯕꯗꯒꯤ ꯃꯨꯊꯠꯂꯨ꯫ ꯍꯧꯖꯤꯛ ꯀꯩꯗꯧꯔꯦ? ꯑꯩꯈꯣꯏꯒꯤ ꯂꯤꯔꯕ ꯄꯨꯋꯥꯔꯤ ꯃꯌꯥꯝꯒꯤ ꯋꯥꯔꯤ ꯃꯌꯥꯝ ꯄꯨꯔꯒ ꯂꯥꯛꯏꯕ ꯈꯣꯡꯖꯣꯝ ꯄꯔꯕ ꯂꯥꯛꯑꯦ ꯍꯥꯏꯅ ꯃꯨꯊꯠꯂꯣ ꯁꯤꯅꯤ ꯑꯩꯈꯣꯏ ꯇꯧꯔꯤꯁꯦ ꯌꯦꯡꯉꯨꯀꯣ꯫ ꯑꯗꯨ ꯑꯣꯏꯔꯒꯗꯤ ꯑꯩꯈꯣꯏꯒꯤ ꯑꯉꯥꯡ ꯃꯌꯥꯝꯁꯤꯡꯗ, ꯇꯨꯡꯒꯤ ꯃꯤꯔꯣꯜ ꯃꯌꯥꯝꯗ ꯅꯤꯡꯇꯝꯕꯒꯤ ꯑꯁꯤꯒꯨꯝꯕ ꯈ꯭ꯋꯥꯏꯗꯒꯤ ꯂꯨꯕ ꯇꯥꯟꯐꯝ ꯑꯃ, ꯃꯅꯤꯄꯨꯔꯅ ꯃꯤꯈꯥ ꯄꯣꯟꯕ ꯑꯃꯁꯨꯡ ꯑꯩꯈꯣꯏꯒꯤ ꯁ꯭ꯄꯤꯔꯤꯠ ꯃꯥꯏ ꯄꯥꯛꯑꯦꯅ ꯑꯩꯅ ꯍꯥꯏꯔꯤꯕ ꯃꯌꯥꯝꯁꯤꯡꯁꯦ ꯑꯉꯥꯡ ꯃꯌꯥꯝꯗ ꯀꯃꯥꯏꯅ ꯈꯪꯒꯅꯤ ꯍꯥꯏ ꯇꯥꯔꯒꯗꯤ, ꯑꯥꯗ ꯕ꯭ꯔꯤꯇꯤꯁꯇ ꯔꯦꯀꯣꯔꯠ ꯂꯣꯏ ꯂꯩ꯫ ꯑꯩꯈꯣꯏꯒꯤ ꯔꯦꯀꯣꯔꯠ ꯑꯝꯇ ꯂꯩꯇꯦ, ꯂꯣꯏ ꯆꯦꯟꯈ꯭ꯔꯕꯅꯤ, ꯃꯩ ꯊꯥꯈ꯭ꯔꯕꯅꯤ ꯂꯣꯏꯅꯃꯛ, ꯑꯌꯥꯝꯕ ꯂꯣꯏ ꯂꯩꯈꯤꯗ꯭ꯔꯕꯅꯤ꯫ ꯍꯧꯖꯤꯛꯇ ꯃꯥꯏ ꯃꯥꯒꯤ ꯁꯥꯒꯩ ꯅꯥꯇꯩꯅ ꯃꯥꯁꯨ ꯌꯥꯎꯈꯤꯕꯅꯤ, ꯃꯥꯁꯨ ꯌꯥꯎꯈꯤꯕꯅꯤ꯫ ꯀꯌꯥꯝ ꯀꯨꯏꯔꯝꯒꯅꯤ ꯑꯝꯇ ꯌꯦꯡꯉꯨꯀꯣ꯫ ꯖꯁꯇꯤꯁ ꯀꯃꯤꯇꯤꯅ ꯁꯤꯗ ꯁꯤꯈꯤꯕ ꯃꯌꯥꯝ, ꯑꯋꯥꯕ ꯅꯪꯈꯤꯕ ꯃꯌꯥꯝꯒꯤ ꯔꯦꯀꯣꯔꯠ ꯄꯨꯊꯣꯛꯅꯕ ꯍꯣꯠꯅꯕꯗ ꯀꯌꯥꯝ ꯋꯥꯔꯝꯒꯅꯤ? ꯑꯋꯥꯕ ꯑꯃꯅꯦꯕ ꯈꯨꯠꯁꯦ꯫ ꯑꯗꯨ ꯀꯩꯗꯧꯔꯦ? ꯃꯁꯤꯒꯤ ꯔꯦꯀꯣꯔꯠ ꯑꯃ ꯊꯤꯗꯣꯛꯄꯁꯦ ꯕ꯭ꯔꯤꯇꯤꯁꯀꯤ ꯂꯥꯏꯕ꯭ꯔꯦꯔꯤꯗꯀꯣ, ꯑꯥꯗ ꯂꯥꯏꯕ꯭ꯔꯦꯔꯤꯗ, ꯗꯦꯠ ꯃꯤꯒꯤ ꯑꯥꯔꯀꯥꯏꯚꯇ ꯑꯃ ꯆꯪꯕ ꯐꯩ, ꯊꯤꯕ ꯐꯩ꯫ ꯍꯧꯖꯤꯛ ꯇꯞ ꯇꯞ ꯊꯤꯅꯔꯛꯑꯦ ꯀꯣ꯫ ꯑꯗꯣ ꯊꯤꯕ ꯉꯝꯗꯕ ꯃꯌꯥꯝ ꯌꯥꯎꯔꯤꯕ꯫ ꯑꯩ ꯈꯨꯗꯝ ꯑꯣꯏꯅ ꯑꯃꯗꯤ ꯄꯟꯖꯒꯦ꯫ ꯍꯧꯖꯤꯛꯀꯤ ꯃꯅꯤꯄꯨꯔꯗ ꯑꯩꯈꯣꯏ ꯃꯌꯥꯝ ꯃꯃꯤꯡ ꯆꯠꯂꯤꯕ ꯑꯩꯈꯣꯏꯒꯤ ꯒ꯭ꯔꯥꯟ ꯍꯥꯏꯔꯤꯕ ꯀꯦꯞꯇꯦꯟ ꯒ꯭ꯔꯥꯟꯁꯦ ꯃꯥꯏ ꯃꯃꯥꯡꯗ ꯌꯥꯝ ꯌꯥꯎꯏ꯫ ꯒ꯭ꯔꯥꯟꯁꯦ ꯍꯧꯖꯤꯛꯀꯤ ꯃꯅꯤꯄꯨꯔꯒꯤ ꯑꯦꯡꯒ꯭ꯂꯣ ꯃꯅꯤꯄꯨꯔꯤ ꯋꯥꯔ ꯀꯣ, ꯑꯩꯈꯣꯏꯒꯤ 1891ꯒꯤ ꯂꯥꯟꯁꯦ, ꯃꯁꯤꯒꯤꯗꯃꯛꯇ ꯃꯥꯁꯦ ꯈ꯭ꯋꯥꯏꯗꯒꯤ ꯆꯥꯎꯕ ꯕ꯭ꯔꯤꯇꯤꯁꯀꯤ ꯂꯥꯟꯃꯤꯒꯤ ꯃꯉꯣꯟꯗ ꯑꯦꯋꯥꯔꯗꯁꯤ ꯄꯤꯌꯦꯕ꯫ ꯑꯩꯈꯣꯏ ꯁ꯭ꯋꯥꯏꯗ ꯍꯥꯏꯔꯒ ꯄꯔꯝꯕꯤꯔ ꯆꯀ꯭ꯔꯒꯨꯝꯕꯅꯤꯗ ꯃꯥ ꯐꯪꯉꯤꯁꯦ꯫ ꯀꯔꯤ ꯀꯧꯒꯦꯕꯨ, ꯃꯉꯣꯟꯗ ꯄꯤꯔꯤꯕ ꯀꯩꯅꯣꯁꯦ ꯚꯤꯛꯇꯣꯔꯤꯌꯥ ꯀ꯭ꯔꯣꯁ ꯀꯣ, ꯚꯤꯛꯇꯣꯔꯤꯌꯥꯒꯤ ꯀ꯭ꯔꯣꯁꯁꯦ ꯃꯉꯣꯟꯗ ꯄꯤꯌꯦꯕ, ꯁꯣꯜꯖꯔꯗ ꯄꯤꯌꯦꯕ, ꯈ꯭ꯋꯥꯏꯗꯒꯤ ꯋꯥꯡꯕ, ꯑꯋꯥꯡꯕ ꯊꯥꯛꯀꯤ ꯀ꯭ꯔꯣꯁ ꯄꯤꯌꯦꯕ꯫ ꯀꯔꯤꯒꯤꯅꯣ ꯍꯥꯏꯔꯒ ꯃꯅꯤꯄꯨꯔꯒꯤ ꯂꯥꯟꯁꯦ ꯉꯝꯕ꯫ ꯀꯩꯅꯣ ꯑꯗꯨꯗꯤ ꯕ꯭ꯔꯤꯇꯤꯁꯅ ꯃꯅꯤꯄꯨꯔꯒꯤ ꯂꯥꯟꯁꯦ ꯀꯔꯤꯒꯤꯗꯃꯛꯇ ꯌꯥꯝ ꯃꯔꯨ ꯑꯣꯏꯕ ꯑꯣꯏꯅ ꯂꯧꯔꯤꯅꯣ? ꯈ꯭ꯋꯥꯏꯗꯒꯤ ꯃꯔꯨ ꯑꯣꯏꯅ ꯂꯧꯔꯤꯁꯤ ꯁꯤꯅꯦꯕ꯫ ꯌꯦꯡꯉꯨꯀꯣ, ꯑꯩꯈꯣꯏꯒꯤ ꯁ꯭ꯋꯥꯏꯗꯗꯤ ꯃꯇꯝꯗꯨꯗꯗꯤ ꯄꯥꯈꯪꯕ ꯊꯣꯛꯄꯒꯤ ꯋꯥꯔꯤ ꯌꯥꯝ ꯂꯩꯔꯤ꯫ ꯂꯤꯟꯁꯤ ꯂꯥꯏꯅꯦ ꯂꯥꯠꯄ ꯃꯇꯝꯒꯤ ꯋꯥꯔꯤꯅꯤ꯫ ꯃꯤꯒꯤ ꯃꯇꯝꯗꯨꯗꯗꯤ ꯄꯥꯎꯆꯦ ꯐꯣꯡꯉꯕꯅꯤꯀꯣ, ꯄꯥꯎꯆꯦꯁꯤ ꯐꯖꯅ ꯐꯣꯡꯉꯕꯖꯥꯠꯅꯤ꯫ ꯄꯥꯎꯆꯦ ꯐꯣꯡꯕ ꯀꯥꯟꯁꯤꯗ ꯀꯃꯥꯏꯅ ꯏꯔꯝꯒꯦ ꯍꯥꯏ ꯀꯥꯟꯗ, ꯉꯁꯥꯏꯒꯤ ꯀꯩꯅꯣꯁꯦ, ꯑꯩꯈꯣꯏꯒꯤ ꯀꯨꯝꯖꯥ 1891ꯒꯤ ꯃꯦ 5ꯗ ꯐꯣꯡꯕ ꯂꯟꯗꯟ ꯃꯦꯜꯗ ꯐꯣꯡꯉꯦꯕꯀꯣ꯫ ꯐꯣꯡꯕ ꯁꯤꯗ ꯑꯩꯈꯣꯏꯒꯤ ꯕ꯭ꯔꯤꯇꯤꯁꯅ ꯑꯐꯒꯥꯅꯤꯁꯇꯥꯟꯗ ꯂꯥꯟ ꯁꯣꯛꯅꯩꯌꯦꯕꯀꯣ꯫ ꯂꯥꯟ ꯁꯣꯛꯅꯕꯗ ꯃꯣꯏꯅ ꯋꯥꯈꯤꯕ, ꯃꯣꯏꯅ ꯅꯪꯈꯤꯕ ꯑꯋꯥꯕ, ꯑꯗꯨꯒ then ꯃꯣꯏꯅ ꯑꯗꯨꯗ ꯊꯦꯡꯅꯈꯤꯕ ꯈ꯭ꯋꯥꯏꯗꯒꯤ ꯆꯥꯎꯕꯗꯣ, ꯂꯥꯟꯗꯣ, ꯑꯗꯨ ꯀꯔꯤꯝ ꯑꯣꯏꯔꯝꯗꯦ, ꯃꯅꯤꯄꯨꯔꯒꯤ ꯂꯥꯟꯁꯤꯅ ꯑꯣꯏꯌꯦꯅ ꯐꯣꯡꯉꯦ꯫ ꯁꯤꯃ ꯂꯩꯀꯣ꯫ ꯑꯗꯒꯤꯗꯤ ꯀꯩꯗꯧꯔꯦ? ꯅ꯭ꯌꯨ ꯌꯣꯔꯛ ꯇꯥꯏꯝꯁ, ꯑꯗꯨꯒ ꯅ꯭ꯌꯨ ꯖꯤꯂꯦꯟꯗ ꯐꯣꯡꯕ ꯗꯤ ꯁ꯭ꯇꯥꯔ, ꯏꯪꯂꯦꯟ ꯃꯦꯜ, ꯁꯤꯗꯒꯤ ꯍꯧꯔꯒ ꯃꯥꯂꯦꯝꯒꯤ ꯆꯥꯐꯝ ꯈꯨꯗꯤꯡꯃꯛꯇ ꯃꯅꯤꯄꯨꯔꯒꯤ ꯂꯥꯟꯐꯝꯁꯦ, ꯃꯅꯤꯄꯨꯔꯗ ꯁꯣꯛꯅꯔꯤꯕ ꯂꯥꯟꯁꯦ ꯍꯦꯗꯂꯥꯏꯟ ꯑꯣꯏꯅ ꯃꯀꯣꯛꯇ ꯆꯥꯎꯅ ꯆꯥꯎꯅ ꯍꯥꯞꯄꯦ꯫ ꯑꯗꯨꯒ ꯀꯩꯗꯧꯔꯦ? ꯃꯅꯤꯄꯨꯔꯒꯤ ꯁꯤꯗ ꯖꯨꯕꯔꯥꯖ ꯇꯤꯀꯦꯟꯗ꯭ꯔꯖꯤꯠꯅꯦ, then ꯊꯪꯒꯥꯜ ꯖꯦꯅꯔꯦꯜꯅꯦ, ꯁꯤ ꯊꯧꯔꯤ ꯌꯥꯜꯂ ꯍꯥꯠꯂꯤꯗꯅ, ꯐꯥꯁꯤ ꯇꯧꯔꯒ ꯍꯥꯠꯂꯤꯗꯅ, ꯃꯗꯨ ꯍꯥꯠꯄꯗꯨ ꯀꯟꯗꯦꯝ ꯇꯧꯋꯦꯕꯀꯣ꯫ ꯁꯤꯒꯤ ꯊꯥ ꯑꯃꯔꯣꯝꯁꯦ ꯂꯥꯟꯗꯤ ꯌꯥꯝꯅ ꯇꯦꯟꯅ ꯂꯣꯏꯈꯤ, ꯑꯗꯨꯒ ꯃꯗꯨꯒꯤ ꯃꯇꯨꯡ ꯊꯥ 2 3 ꯐꯥꯎꯕꯁꯦ ꯄ꯭ꯔꯤꯊꯤꯕꯤꯒꯤ ꯐꯥꯎꯔ ꯐꯥꯎꯔꯕ ꯈꯕꯔ ꯄꯥꯎꯆꯦ ꯃꯌꯥꯝꯒꯤ ꯂꯤꯗ ꯁ꯭ꯇꯣꯔꯤ ꯑꯣꯏꯔꯒ ꯑꯗꯨꯝ ꯂꯩꯌꯦ꯫ ꯑꯗꯨꯒꯤ ꯄꯥꯎꯆꯦ ꯃꯌꯥꯝꯗꯨꯗꯤ ꯃꯅꯤꯄꯨꯔ ꯒꯚꯔꯟꯃꯦꯟꯠꯅ ꯁꯤꯒꯤ ꯑꯩꯒꯤ ꯃꯅꯤꯡꯗ ꯂꯩꯖꯔꯤꯕ ꯑꯥꯔꯀꯥꯏꯚꯁꯇ ꯊꯝꯕ꯭ꯔꯥ? ꯀꯣꯄꯤ ꯊꯝꯕ꯭ꯔꯥ? ꯑꯗꯨꯅꯤ ꯑꯩ ꯍꯥꯏꯗꯣꯏꯁꯦ꯫ ꯁꯤꯗ ꯍꯥꯏꯅꯤꯡꯉꯝꯕꯅꯦꯕꯀꯣ, ꯆꯠꯈꯤꯕꯅ ꯍꯥꯟꯅ ꯋꯥꯅꯤꯗ꯫ ꯃꯇꯝꯗꯨꯗ ꯐꯣꯡꯈꯤꯕ ꯈꯕꯔꯒꯤ ꯀꯣꯄꯤ ꯀꯣ, ꯈꯕꯔꯒꯤ ꯀꯣꯄꯤ ꯃꯌꯥꯝꯗꯣ, ꯑꯗꯨꯒꯤꯗꯣ ꯑꯩꯈꯣꯏ ꯁꯤꯗ ꯀꯣꯄꯤꯗꯣ, ꯈꯕꯔ ꯀꯣꯄꯤ ꯅꯠꯇ꯭ꯔꯒꯁꯨ ꯖꯦꯔꯣꯛꯁ ꯑꯃꯁꯨ ꯊꯦꯠꯂ ꯊꯝꯃꯨꯗꯅ, ꯑꯥꯔꯀꯥꯏꯚꯁꯤꯗ ꯊꯝꯃꯨꯗꯅ, ꯀꯔꯤ ꯍꯥꯏ ꯏꯔꯝꯒꯦꯗꯣ, ꯀꯔꯤ ꯂꯩꯒꯦ ꯌꯦꯡꯉꯣ, ꯁꯤꯗ ꯀꯔꯤ ꯂꯩꯒꯦ ꯌꯦꯡꯉꯣꯕꯀꯣ꯫ ꯁꯤꯅꯦꯕꯀꯣ, ꯊꯝꯗꯦꯀꯣ꯫ ꯁꯤꯃ ꯂꯩꯔꯦ꯫ ꯑꯗꯒꯤꯗꯤ ꯑꯇꯣꯞꯄ ꯑꯃ, ꯉꯁꯥꯏꯒꯤ ꯃꯅꯤꯄꯨꯔꯁꯦ ꯂꯥꯟ ꯇꯧꯔꯤꯁꯦ ꯆꯨꯝꯃꯦꯅ ꯏꯌꯦ꯫ ꯀꯅꯥꯅ ꯏꯅꯣ ꯍꯥꯏ ꯀꯥꯟꯗ, ꯑꯩꯈꯣꯏꯒꯤ ꯕꯦꯡꯒꯣꯜꯗꯀꯣ, ꯑꯩꯈꯣꯏ ꯕꯨꯡꯒꯣꯕꯥꯁꯤ ꯀꯧꯕ ꯄꯥꯎꯆꯦ ꯑꯃ ꯂꯩꯔꯝꯃꯤ, ꯕꯨꯡꯒꯣꯕꯥꯁꯤꯅ꯫ ꯃꯥꯅ ꯏꯔꯝꯃꯦ꯫ ꯏꯔꯝꯕꯁꯤꯗ ꯀꯩꯗꯧꯒꯦꯕꯨ, ꯃꯥꯁꯦ ꯕ꯭ꯔꯤꯇꯤꯁ ꯏꯟꯗꯤꯌꯥꯅ ꯏꯗꯤꯇꯔꯅꯦ, ꯄꯕ꯭ꯂꯤꯁꯔꯅꯦ, ꯄꯨꯔꯥ ꯐꯥꯔꯒ ꯖꯦꯜꯗ ꯊꯥ ꯑꯃ ꯊꯝꯃꯦ꯫ ꯃꯅꯤꯄꯨꯔꯅ ꯆꯨꯝꯃꯦꯅ ꯏꯔꯨꯕꯒꯤ꯫ ꯃꯅꯤꯄꯨꯔꯅ ꯂꯥꯟꯁꯦ ꯆꯨꯝꯃꯦꯅ ꯏꯔꯤꯅꯦꯕꯀꯣ꯫ ꯑꯗꯨꯗ ꯑꯩꯈꯣꯏ ꯃꯅꯤꯄꯨꯔꯒꯤꯗꯃꯛꯇ ꯀꯩꯗꯧꯕ, ꯉꯁꯥꯏꯒꯤ ꯕꯪꯒ꯭ꯂꯥꯗꯦꯁꯀꯤ ꯏꯗꯤꯇꯔ ꯑꯃ, ꯑꯗꯨ ꯄꯕ꯭ꯂꯤꯁꯔ ꯑꯃ ꯊꯥ ꯑꯃ ꯖꯦꯜ ꯆꯪꯉꯤꯅꯤ꯫ ꯆꯪꯉꯤꯅꯦꯕꯀꯣ꯫ ꯂꯥꯟꯁꯦ ꯑꯔꯥꯏꯕ ꯅꯠꯇꯦꯕ꯫ ꯑꯗꯨꯅ ꯁꯤꯒꯤ ꯄꯥꯎ ꯃꯌꯥꯝꯒꯤ ꯄꯥꯎꯁꯦ ꯃꯌꯥꯝꯗ ꯐꯣꯡꯅꯈꯤꯕ, ꯑꯁꯇ꯭ꯔꯦꯂꯤꯌꯥꯗ ꯐꯣꯡꯈꯤꯕ, ꯏꯪꯂꯦꯟꯗ ꯐꯣꯡꯈꯤꯕ, ꯅ꯭ꯌꯨ ꯌꯣꯔꯛꯇ ꯐꯣꯡꯈꯤꯕ ꯃꯌꯥꯝꯗꯣ, ꯑꯗꯨꯒꯤꯗꯣ ꯍꯧꯖꯤꯛ ꯂꯣꯏꯅꯃꯛ ꯂꯩꯕꯅꯤ꯫ ꯂꯩꯕꯗꯣ ꯀꯩꯗꯧꯒꯦ? ꯁꯤꯗ ꯑꯩꯅ ꯂꯩꯕꯅꯦꯅ ꯄꯨꯔꯛꯑ ꯁꯤ ꯊꯝꯕꯗꯤ ꯌꯥꯔꯣꯏꯅꯦ, ꯅꯠꯇ꯭ꯔꯥ? ꯒꯚꯔꯟꯃꯦꯟꯠꯅ ꯈꯪꯕ ꯑꯃ ꯆꯪꯉꯤ ꯁꯤꯃ꯫ ꯑꯗꯒꯤ ꯉꯁꯥꯏ ꯑꯩꯅ ꯄꯟꯖꯈꯤ ꯚꯤꯛꯇꯣꯔꯤꯌꯥ ꯀ꯭ꯔꯣꯁ ꯍꯥꯏꯅ꯫ ꯃꯌꯥꯝ ꯇꯥꯕꯤꯌꯨꯀꯣ, ꯚꯤꯛꯇꯣꯔꯤꯌꯥ ꯀ꯭ꯔꯣꯁ꯫ ꯀꯔꯤꯒꯤꯅꯣ ꯚꯤꯛꯇꯣꯔꯤꯌꯥ ꯀ꯭ꯔꯣꯁ ꯃꯃꯤꯡ ꯄꯜꯂꯛꯏꯁꯦ? ꯍꯧꯖꯤꯛꯀꯤ ꯂꯥꯟꯗ ꯌꯥꯝ ꯊꯋꯥꯏ ꯌꯥꯎꯔꯝꯕ, ꯃꯤ ꯃꯌꯥꯝ ꯍꯥꯠꯈꯤꯕ ꯀꯦꯞꯇꯦꯟ ꯒ꯭ꯔꯥꯟꯠꯇꯨꯗꯤ ꯑꯍꯜ ꯑꯣꯏꯔ ꯁꯤꯈ꯭ꯔꯦ, ꯅꯠꯇ꯭ꯔꯥ? ꯑꯗꯣ ꯃꯥꯒꯤ ꯃꯆꯥ ꯃꯁꯨ ꯃꯌꯥꯝꯁꯤꯡꯗꯨꯅ ꯃꯇꯝꯗꯨꯗ ꯄꯤꯈꯤꯕ, ꯀ꯭ꯋꯤꯟ ꯅꯤꯡꯊꯧꯗꯨꯅ ꯄꯤꯈꯤꯕ, ꯚꯤꯛꯇꯣꯔꯤꯌꯥꯅ ꯄꯤꯈꯤꯕ ꯈ꯭ꯋꯥꯏꯗꯒꯤ ꯋꯥꯡꯕ ꯑꯦꯋꯥꯔꯗꯀꯤ ꯀꯩꯅꯣꯗꯣ ꯀꯩ ꯍꯥꯏꯇꯥꯔꯦ, ꯃꯣꯃꯦꯟꯇꯣꯗꯣ, ꯁꯤꯗ ꯚꯤꯛꯇꯣꯔꯤꯌꯥ ꯀ꯭ꯔꯣꯁꯇꯣ ꯂꯤꯂꯥꯝ ꯇꯧꯔꯛꯑꯦꯕ, ꯂꯤꯂꯥꯝ ꯇꯧꯊꯣꯛꯑꯦꯕ, ꯑꯣꯛꯁꯟ ꯇꯧꯔꯛꯑꯦꯕ꯫ ꯑꯣꯛꯁꯟ ꯇꯧꯔꯀꯥꯟꯗ ꯂꯨꯄꯥ ꯀ꯭ꯔꯣꯔ ꯀꯌꯥ ꯁꯤꯠꯂꯤ, ꯀꯌꯥ ꯁꯤꯠꯀꯦ ꯍꯥꯏ ꯀꯥꯟꯗ, ꯑꯩꯈꯣꯏꯒꯤ ꯁ꯭ꯋꯥꯏꯗꯗꯤ ꯂꯧꯕꯤꯕ ꯉꯝꯗꯧ ꯃꯥꯟꯗꯦꯗ, 2.6 ꯏꯟꯗꯤꯌꯥꯒꯤ ꯄꯩꯁꯥꯗ, ꯄꯥꯎꯟꯗꯅ 240,000 ꯄꯥꯎꯟꯁꯦ ꯁꯤꯗꯩꯗ ꯂꯤꯂꯥꯝꯗ ꯑꯣꯛꯈꯤ꯫ ꯂꯤꯂꯥꯝ ꯍꯥꯏꯗꯤ ꯀꯩꯅꯣ? ꯃꯌꯥꯝ ꯈꯪꯕꯤꯔꯝꯒꯅꯤ꯫ ꯂꯤꯂꯥꯝ ꯍꯥꯏꯕꯗꯨꯗꯤ ꯑꯩꯈꯣꯏ ꯀꯩꯅꯣꯗ ꯑꯣꯛꯁꯟ ꯇꯧꯕꯗꯨꯅꯦꯕꯀꯣ꯫ ꯑꯣꯛꯁꯟ ꯇꯧꯔꯒ ꯃꯤꯅ ꯂꯧꯈꯤꯕ꯫ ꯑꯗꯨ ꯀꯩꯗꯧꯔꯦ? ꯑꯩꯈꯣꯏꯗꯤ ꯀꯩꯗꯧꯏ? ꯑꯩꯒꯤ ꯂꯩꯄꯥꯛ, ꯑꯩꯒꯤ ꯂꯩꯄꯥꯛꯄꯨ ꯅꯦꯠꯈꯥꯏꯈꯤꯕ, ꯑꯩꯒꯤ ꯑꯍꯜ ꯂꯃꯟ ꯃꯌꯥꯝ ꯑꯃ ꯍꯥꯠꯈꯤꯕ, ꯏ ꯊꯛꯑꯒ ꯐꯪꯈꯤꯕ ꯑꯗꯨꯒꯨꯝꯕ ꯑꯦꯋꯥꯔꯗ, ꯃꯦꯗꯜꯗꯣ ꯑꯩꯈꯣꯏ ꯃꯅꯤꯄꯨꯔꯅ ꯂꯧꯔꯒ ꯀꯔꯤ ꯊꯝꯃꯣꯏꯗꯣꯏꯅꯣ? ꯑꯗꯣ ꯑꯩꯈꯣꯏ ꯉꯝꯈꯤꯗꯦ꯫ ꯑꯩꯈꯣꯏ ꯈꯪꯗꯦꯕꯀꯣ꯫ ꯐꯣꯡꯅ ꯇꯧꯔꯤꯕ ꯑꯣꯛꯁꯟꯗꯨꯗ ꯃꯅꯤꯄꯨꯔꯒꯤ ꯃꯤꯌꯥꯝ ꯈꯪꯈꯤꯗꯦ, ꯅꯠꯇ꯭ꯔꯥ? ꯃꯅꯤꯄꯨꯔꯒꯤ ꯃꯤꯌꯥꯝ ꯈꯪꯈꯤꯗꯦ꯫ ꯑꯗꯨ ꯃꯔꯛꯇ ꯀꯩꯗꯧꯒꯦ? ꯃꯅꯤꯄꯨꯔ ꯁꯔꯀꯥꯔ ꯇꯨꯝꯃꯒ ꯂꯩꯈꯤ, ꯅꯠꯇ꯭ꯔꯣ? ꯃꯗꯨ ꯀꯩꯗꯧꯔꯦ? ꯃꯔꯩꯄꯥꯛ ꯅꯨꯡꯁꯤꯕꯒꯤ ꯏꯍꯨꯜ ꯑꯃ ꯄꯣꯛꯍꯟꯅꯕꯒꯤꯗꯃꯛꯇ ꯑꯉꯥꯡ ꯃꯌꯥꯝꯗ ꯑꯗꯨꯒꯤ ꯑꯦꯋꯥꯔꯗꯇꯣ ꯁꯤꯗ ꯊꯝꯕ ꯑꯃ ꯇꯉꯥꯏ ꯐꯗꯦꯕꯀꯣ꯫ ꯑꯗꯨꯒꯤ ꯄꯣꯠꯇꯨ ꯃꯈꯣꯏ ꯈꯨꯗꯣꯡꯆꯥꯕ ꯅꯥꯟꯊꯣꯛꯈ꯭ꯔꯦ, ꯐꯪꯍꯧꯗ꯭ꯔꯦ꯫ ꯑꯅꯤꯁꯨꯕ, ꯍꯟꯗꯛꯀꯤ ꯃꯥꯔꯆꯀꯤ ꯇꯥꯡ 3ꯗ ꯖꯦꯅꯔꯦꯜ ꯕ꯭ꯔꯤꯒꯦꯗꯤꯌꯔ ꯑꯩꯈꯣꯏꯒꯤ ꯔꯤꯖꯤꯅꯦꯜ ꯍꯥꯏ, ꯔꯤꯖꯤꯅꯦꯜ ꯍꯥꯏꯅ ꯍꯥꯏꯀꯣ, ꯃꯥꯅ ꯃꯅꯤꯄꯨꯔꯒꯤ ꯂꯥꯟꯁꯤꯒꯤ ꯃꯇꯥꯡꯗ ꯃꯥꯅ ꯏꯔꯝꯕ ꯗꯥꯏꯔꯤ ꯑꯃ ꯄꯤ, ꯃꯥꯒꯤ ꯗꯥꯏꯔꯤꯗꯣ ꯑꯗꯨꯁꯨ ꯑꯣꯛꯁꯟ ꯇꯧꯔꯦ꯫ ꯑꯣꯛꯁꯟꯁꯦ ꯀꯃꯥꯏꯅ ꯇꯧꯒꯦꯕꯨ, ꯃꯅꯤꯄꯨꯔꯤ ꯃꯆꯥꯁꯤꯡꯅ ꯈꯥꯏꯖꯤꯟꯅꯔꯒ ꯑꯩꯈꯣꯏꯅ ꯀꯃꯥꯏꯅ ꯇꯧꯒꯦꯕꯨ, 50,000, ꯂꯨꯄꯥ 50,000ꯗ ꯑꯩꯈꯣꯏ ꯂꯤꯂꯥꯝꯁꯦ, ꯑꯣꯛꯁꯟꯁꯦ ꯑꯣꯛꯀꯦꯅ ꯍꯨꯜꯕ ꯌꯥꯎꯋꯦꯕꯀꯣ꯫ ꯑꯗꯣ ꯃꯤ ꯃꯄꯥꯟ ꯂꯩꯕꯥꯛꯅ ꯀꯩꯗꯧꯏ ꯈꯪꯕ꯭ꯔꯥ? ꯂꯥꯈ 3ꯗ ꯂꯩꯈ꯭ꯔꯦꯕ꯫ ꯂꯥꯈ 3ꯗ, 3 ꯂꯥꯈꯇ ꯂꯩꯈ꯭ꯔꯦꯕ꯫ ꯄꯤꯛꯈ꯭ꯔꯕ ꯗꯥꯏꯔꯤꯗꯣ ꯃꯈꯨꯠꯅ ꯏꯔꯝꯃꯤꯅꯤ, ꯃꯅꯤꯄꯨꯔꯒꯤ ꯂꯥꯟꯒꯤ ꯃꯇꯥꯡꯗ ꯏꯔꯝꯃꯤ ꯃꯌꯥꯝ꯫ ꯑꯗꯨꯅ ꯑꯩꯈꯣꯏꯒꯤ ꯉꯁꯥꯏꯒꯤ ꯃꯔꯩꯄꯥꯛ ꯅꯨꯡꯁꯤꯕꯒꯤ ꯕ꯭ꯔꯤꯇꯤꯁꯅ ꯃꯗꯨꯗ ꯊꯦꯡꯅꯍꯧꯕ, ꯎꯍꯧꯕ ꯃꯌꯥꯝ, ꯑꯩꯈꯣꯏ ꯁ꯭ꯋꯥꯏꯗꯗꯤ ꯀꯌꯥ ꯏꯅꯗꯦꯕꯀꯣ, ꯃꯤꯒꯤꯗꯤ ꯂꯥꯟꯐꯝ ꯈꯨꯗꯤꯡꯒꯤ ꯂꯣꯏ ꯏꯔ ꯆꯠꯂꯤꯅꯤ, ꯅꯠꯇ꯭ꯔꯥ? ꯑꯗꯨꯒꯤ ꯃꯌꯥꯝꯒꯤ ꯗꯥꯏꯔꯤꯗꯨꯐꯥꯎꯗ ꯑꯩꯈꯣꯏꯒꯤ ꯃꯅꯤꯄꯨꯔ ꯒꯚꯔꯟꯃꯦꯟꯠꯅ ꯑꯝꯇꯪ ꯂꯧꯁꯤꯟꯕꯤꯔꯒ, ꯑꯝꯇꯪ ꯂꯧꯁꯤꯟꯕꯤꯔꯒ ꯑꯥꯔꯀꯥꯏꯚꯁꯤꯗ, ꯂꯥꯏꯕ꯭ꯔꯦꯔꯤꯗ ꯊꯝꯃꯒꯗꯤ, then ꯁꯤꯗꯁꯨ ꯅꯠꯇꯅ, then Anglo ꯃꯅꯤꯄꯨꯔꯒꯤ ꯋꯥꯔꯒ ꯃꯔꯤ ꯂꯩꯅꯕ ꯗꯣꯀꯨꯃꯦꯟ ꯃꯌꯥꯝꯁꯤꯡꯁꯦ ꯕ꯭ꯔꯤꯇꯤꯁ ꯂꯥꯏꯕ꯭ꯔꯦꯔꯤꯗꯒꯤ, ꯑꯥꯔꯀꯥꯏꯚꯇꯒꯤ ꯀꯣꯄꯤ ꯑꯝꯇꯪ ꯊꯝꯕ ꯉꯝꯃꯒꯗꯤ, ꯑꯩꯈꯣꯏꯒꯤ ꯃꯤꯌꯥꯝꯗ ꯃꯤꯁꯤꯡ ꯅꯥꯁꯤꯟꯒꯅꯤ, ꯑꯗꯨꯒ ꯇꯨꯡꯒꯤ ꯃꯤꯔꯣꯜꯗ ꯌꯥꯝ ꯀꯥꯟꯅꯕ ꯑꯣꯏꯅꯤ꯫ ꯁꯤꯝꯇꯪ ꯑꯩꯅ ꯖꯁꯇꯤꯁ ꯀꯃꯤꯇꯤꯗ, ꯆꯤꯐ ꯃꯤꯅꯤꯁꯇꯔꯗ ꯍꯥꯏꯕꯤꯔꯒ, ꯀꯔꯥꯏ ꯀꯥꯏꯗꯅꯣ ꯕꯖꯦꯠꯇꯨ ꯀꯅꯥꯗ ꯍꯥꯞꯀꯦꯒꯦ, ꯑꯥꯔꯀꯥꯏꯚꯇ ꯍꯥꯞꯀꯦꯔꯥ, ꯑꯥꯔꯠ ꯑꯦꯟ ꯀꯜꯆꯔꯗ ꯍꯥꯞꯀꯦꯔꯥ, ꯀꯅꯥꯗ ꯍꯥꯞꯀꯦꯒꯦ, ꯈꯔ ꯍꯥꯞꯄꯒ, ꯑꯗꯨꯒꯨꯝꯕ ꯇꯉꯥꯏ ꯐꯗꯕ ꯂꯥꯛꯀꯥꯟꯗ ꯂꯩꯁꯜꯂꯒ ꯃꯅꯤꯄꯨꯔꯒꯤ ꯄꯨꯀꯩ ꯑꯣꯏꯍꯧꯁꯤꯅ ꯁꯤꯃ ꯍꯥꯏꯅꯤꯡꯕ꯫ ꯑꯗꯣ ꯃꯇꯥꯡꯁꯤꯗ ꯑꯩ ꯂꯣꯏꯁꯤꯟꯖꯔꯒꯦ, ꯃꯇꯝꯁꯨ ꯈꯔ ꯁꯥꯡꯅ ꯂꯧꯔꯦ, ꯋꯥꯔꯧꯕ ꯌꯥꯗꯦ ꯃꯌꯥꯝ ꯄꯨꯝꯅꯃꯛ ꯑꯩꯅ ꯊꯦꯡꯅꯖꯔꯦ꯫